ꯑꯗꯨꯅ ꯃꯇꯝ ꯃꯇꯝꯒꯤ ꯗꯤꯅꯦ ꯃꯨꯕꯤꯟꯗ ꯆꯠꯄ ꯄꯨꯝꯅꯃꯛꯁꯦ, ꯍꯛꯇ ꯆꯠꯄ ꯄꯨꯝꯅꯃꯛꯁꯤꯗ ꯅꯣꯡꯂꯩ ꯅꯨꯡꯁꯤꯠ, ꯁꯥꯐꯨ ꯏꯙꯔ ꯎꯙꯔꯗꯒꯤ ꯌꯥꯝꯅ ꯂꯥꯛꯀꯅꯤ꯫ ꯃꯔꯛꯁꯤꯗ ꯑꯥꯂꯥ ꯍꯖꯔꯠ ꯍꯥꯏꯅ ꯃꯃꯤꯡꯊꯣꯟ ꯐꯪꯕ UPꯒꯤ ꯕꯔꯦꯂꯤꯗ ꯄꯣꯛꯈꯤꯕ ꯑꯍꯃꯗ ꯔꯖꯥ ꯈꯥꯟ ꯀꯧꯕ ꯑꯃ ꯊꯣꯛꯏ꯫ ꯃꯍꯥꯛꯅ ꯑꯍꯥꯟꯕ ꯄꯨꯊꯣꯔꯛꯄ ꯎꯟꯋꯥꯟꯁꯤ ꯑꯩꯈꯣꯏꯒꯤ ꯅꯕꯤꯁꯤ ꯏꯟꯁꯥꯟ ꯅꯠꯇꯦ, ꯅꯨꯔꯅ ꯁꯦꯝꯕꯅꯦꯅ ꯄꯨꯊꯣꯛꯑꯒ ꯏꯟꯗꯤꯌꯥ ꯃꯆꯥ ꯎꯞꯄꯗ ꯖꯒ꯭ꯔꯥ ꯇꯧꯋꯦꯕ꯫ ꯅꯨꯔꯅ ꯁꯦꯝꯕꯅꯦꯅ ꯄꯨꯔꯥ ꯏꯟꯗꯤꯌꯥ ꯃꯆꯥ ꯎꯞꯄꯗ ꯖꯒ꯭ꯔꯥ ꯊꯣꯛꯍꯜꯂꯦ ꯃꯥꯅ꯫ ꯃꯇꯝꯗꯨꯗꯁꯨ ꯑꯣꯂꯃꯥꯏ ꯗꯤꯎꯕꯟꯅ ꯂꯥꯟꯊꯦꯡꯅꯩ꯫ ꯑꯣꯂꯃꯥꯏ ꯗꯤꯎꯕꯟꯗꯤ ꯅꯪ ꯗꯤꯟꯒꯤ ꯈꯤꯗꯃꯠ ꯇꯧ, ꯀꯣꯏ ꯕꯥꯠ꯫ ꯅꯪ ꯗꯤꯟꯒꯤ ꯍꯔ ꯇꯔꯥꯗ ꯈꯥꯟꯀꯥꯒꯤ ꯂꯥꯏꯟꯗ ꯇꯧꯒꯦꯔꯥ, ꯃꯗꯔꯁꯥꯒꯤ ꯂꯥꯏꯟꯗ ꯇꯧꯒꯦꯔꯥ, ꯋꯥꯖ ꯇꯕ꯭ꯂꯤꯛꯀꯤ ꯂꯥꯏꯟꯗ ꯇꯧꯒꯦꯔꯥ, ꯃꯛꯇꯕꯀꯤ ꯂꯥꯏꯟꯗ ꯇꯧꯒꯦꯔꯥ ꯇꯧ꯫ ꯑꯀꯨꯞꯄ ꯃꯤꯠꯌꯦꯡ ꯑꯝꯇꯪꯗꯤ ꯆꯪꯉꯒ ꯑꯗꯨꯝ ꯂꯩꯅꯤ ꯃꯈꯣꯏꯒꯤ ꯃꯇꯨꯡꯗꯨꯗ꯫ ꯆꯨꯝꯃꯤꯕ ꯃꯈꯩ ꯋꯥ ꯍꯥꯏꯔꯣꯏ, ꯑꯜꯍꯝꯗꯨꯂꯤꯜꯂꯥ, ꯁꯨꯝꯃ ꯑꯜꯍꯝꯗꯨꯂꯤꯜꯂꯥ, ꯕꯁ, ꯀꯔꯇꯦ ꯖꯥꯎ, ꯀꯔꯇꯦ ꯖꯥꯎ꯫ ꯁꯤ ꯑꯣꯂꯃꯥꯏ ꯗꯤꯎꯕꯟꯒꯤ ꯃꯆꯠꯅꯤ꯫ ꯖꯍꯥ ꯀꯍꯤ ꯂꯥꯜꯂꯝꯃꯕ, ꯅꯪꯅ ꯗꯤꯟꯒꯤ ꯅꯥꯝꯗ ꯇꯧꯔꯤꯕ ꯄꯣꯠꯇꯨ ꯑꯣꯟꯅꯔꯦꯅ ꯇꯛ ꯍꯦꯛꯇ ꯐꯥꯕ꯫ ꯁꯤ ꯑꯣꯂꯃꯥꯏ ꯗꯤꯎꯕꯟꯒꯤ ꯅꯤꯁꯕꯨꯜ ꯑꯥꯏꯟꯅꯤ, ꯅꯤꯁꯕꯨꯜ ꯑꯥꯏꯟ꯫ ꯅꯤꯁꯕꯨꯜ ꯑꯥꯏꯟꯗꯤ ꯀꯔꯤ ꯀꯧꯏ? ꯌꯨꯝꯒꯤ ꯖꯥꯇ꯭ꯔꯥ꯫ ꯃꯥ ꯌꯥꯎꯗꯅ ꯌꯨꯝ ꯁꯥꯕ ꯌꯥꯗꯕ꯫ ꯑꯣꯂꯃꯥꯏ ꯗꯤꯎꯕꯟꯒꯤ ꯃꯛꯁꯠ ꯅꯤꯁꯕꯨꯜ ꯑꯥꯏꯟ, ꯖꯤꯁ ꯀꯤꯁꯤꯅ ꯗꯤꯟꯒꯤ ꯊꯕꯛ ꯇꯧꯕꯗꯣ ꯇꯧ꯫ ꯀꯣꯏ ꯔꯣꯛ ꯇꯣꯛ ꯅꯍꯤ ꯇꯧ꯫ ꯖꯍꯥ ꯀꯍꯤ ꯂꯥꯜꯂꯝꯕꯗ ꯇꯛ꯫ ꯅꯩ, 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 ꯅꯩ꯫ ꯑꯗꯨꯗꯤ ꯑꯣꯟꯅꯔꯦ꯫ ꯂꯝꯕꯤꯁꯤꯅꯤ꯫ ꯁꯤ ꯗꯤꯎꯕꯟꯒꯤ ꯃꯆꯠꯅꯤ꯫ ꯁꯤꯗꯅꯤ ꯑꯣꯂꯃꯥꯏ ꯗꯤꯎꯕꯟꯒꯤ ꯑꯃꯜꯁꯤ꯫ ꯃꯗꯔꯁꯥ ꯂꯤꯡꯗꯕ ꯌꯥꯗꯦ ꯍꯥꯏꯕ ꯂꯩꯇꯦ꯫ ꯇꯕ꯭ꯂꯤꯛ ꯆꯠꯇꯕ ꯌꯥꯗꯦ ꯍꯥꯏꯕ ꯂꯩꯇꯦ꯫ ꯃꯛꯇꯕ ꯂꯤꯡꯈꯠꯇꯕ ꯌꯥꯗꯦ ꯍꯥꯏꯕ ꯂꯩꯇꯦ꯫ ꯋꯥꯖ ꯕꯌꯥꯟꯗ ꯑꯊꯤꯡꯕ ꯂꯩꯇꯦ꯫ ꯇꯧꯅꯤꯡꯕ ꯇꯧ, ꯗꯤꯟꯒꯤ ꯈꯤꯗꯃꯠ꯫ ꯑꯜꯍꯝꯗꯨꯂꯤꯜꯂꯥ, ꯁꯨꯝꯃ ꯑꯜꯍꯝꯗꯨꯂꯤꯜꯂꯥ꯫ ꯇꯧꯕꯇꯒꯤꯕꯨ ꯑꯇꯣꯞꯄ ꯑꯦꯖꯦꯟꯁꯤ, ꯔꯣꯒꯨꯝꯕ, NIAꯒꯨꯝꯕꯗ ꯇꯨꯡ ꯏꯟꯅꯕꯗꯧꯅ ꯗꯤꯟꯒꯤ ꯊꯕꯛ ꯇꯧꯔꯤꯕꯈꯩꯁꯤꯒꯤ ꯃꯇꯨꯡꯗ ꯑꯣꯂꯃꯥꯏ ꯗꯤꯌꯣꯕꯟꯒꯤ ꯃꯃꯤꯠꯁꯦ 100 100 ꯊꯥꯊꯔꯒ ꯂꯩꯌꯦꯕ꯫ ꯖꯍꯥꯗ ꯂꯥꯜꯂꯛꯄꯗ ꯇꯛ ꯍꯦꯛꯇ ꯐꯥꯒꯅꯦ꯫ ꯁꯤꯃ ꯑꯦꯔꯤꯌꯥꯁꯤꯗ ꯊꯃꯣꯏꯗ ꯊꯝꯍꯧꯀꯣ, ꯀꯣꯟꯅꯒꯤ ꯋꯥꯗ ꯀꯥꯟꯅꯔꯛꯀꯅꯤ꯫ ꯀꯣꯟꯅ ꯂꯥꯛꯄ ꯑꯃꯗ ꯁꯤꯒ ꯃꯔꯤ ꯂꯩꯅꯔꯛꯀꯅꯤ, ꯐꯥꯖꯤꯜꯂ ꯊꯝꯍꯧ꯫ ꯁꯤ ꯉꯥꯡꯉꯕ ꯅꯠꯇ꯭ꯔꯦ, ꯉꯥꯡꯗ꯭ꯔꯕ? ꯑꯗꯨꯃꯥꯏꯅ ꯇꯧꯗꯅ ꯑꯥꯂꯥ ꯍꯖꯔꯠꯅ ꯕꯔꯦꯂꯤꯒꯤ ꯑꯍꯃꯗ ꯔꯖꯥ ꯈꯥꯟꯅ ꯇꯧꯏ, ꯑꯣꯂꯃꯥꯏ ꯗꯤꯌꯣꯕꯟꯒꯤ ꯁꯤꯗ ꯀꯃꯥꯟꯗꯔ ꯏꯟ ꯆꯤꯐ ꯑꯣꯏꯕꯁꯦ ꯍꯖꯔꯠ ꯃꯧꯂꯥꯅꯥ ꯑꯁꯔꯐ ꯑꯂꯤ ꯈꯥꯟ ꯁꯥꯍꯕ ꯊꯥꯅꯋꯤ ꯔꯍꯃꯇꯨꯜꯂꯥꯍꯤ ꯑꯂꯩꯍꯤꯅ ꯀꯃꯥꯟꯗꯔ ꯑꯣꯏꯔꯒ ꯁꯤꯒꯤ ꯋꯥꯐꯝꯁꯤꯃ ꯂꯥꯟꯊꯦꯡꯅꯩ꯫ ꯃꯥ ꯃꯥꯏꯊꯤ ꯆꯠꯈꯤ꯫ ꯑꯗꯨꯕꯨ ꯑꯋꯥꯕꯗꯤ ꯉꯁꯤ ꯏꯟꯗꯤꯌꯥꯗ ꯀꯕꯔ ꯂꯥꯠꯄ, ꯀꯕꯔꯗ ꯐꯤꯔꯥꯟ ꯑꯁꯪꯕ ꯍꯥꯏꯒꯠꯄ, ꯁꯒꯣꯜꯁꯦꯟ ꯅꯨꯃꯤꯠꯇ ꯍꯜꯋꯥ ꯊꯣꯡꯉꯒ ꯀꯕꯔꯗ ꯈꯤꯟꯕ, ꯃꯥꯒꯤ ꯁꯤꯈꯤꯕ ꯅꯨꯃꯤꯠꯇ ꯂꯩ ꯆꯥꯏꯊꯕ, ꯀꯦꯟꯗꯜ ꯊꯥꯟꯕ ꯉꯁꯤꯁꯨ ꯍꯤꯡꯍꯧꯔꯦꯗꯣ꯫ ꯑꯜꯍꯝꯗꯨꯂꯤꯜꯂꯥꯍ, ꯁꯨꯝꯃ ꯑꯜꯍꯝꯗꯨꯂꯤꯜꯂꯥꯍ, ꯑꯩꯈꯣꯏ ꯃꯅꯤꯄꯨꯔꯗ ꯎꯕ ꯎꯗꯦ꯫ ꯃꯅꯤꯄꯨꯔꯗ ꯑꯜꯂꯥꯍꯅ ꯃꯗꯨꯒꯨꯝꯕꯗꯒꯤ ꯀꯟꯕꯤꯔꯤ꯫ ꯍꯥꯏꯗ꯭ꯔꯕꯥꯗ ꯍꯥꯏꯕ ꯁ꯭ꯇꯦꯠꯁꯤꯗꯤ 100ꯗ 70% ꯀꯕꯔ ꯂꯥꯠꯄ ꯒ꯭ꯔꯨꯞꯇꯨꯅꯦꯕ꯫ ꯊꯤꯡꯍꯧꯕ, ꯑꯣꯂꯃꯥꯏ ꯗꯤꯌꯣꯕꯟꯅ ꯃꯇꯝ ꯆꯥꯅ ꯊꯤꯡꯍꯧꯕꯗꯨꯅ ꯉꯁꯤꯗꯤ ꯑꯜꯍꯝꯗꯨꯂꯤꯜꯂꯥꯍ, ꯁꯨꯝꯃ ꯑꯜꯍꯝꯗꯨꯂꯤꯜꯂꯥꯍ, ꯑꯩꯈꯣꯏ ꯅꯈꯣꯏꯁꯦ ꯑꯗꯨꯒꯨꯝꯕ ꯁꯤꯔꯤꯛ ꯑꯃꯗꯤ ꯕꯤꯗꯠꯇꯨꯗ ꯌꯥꯎꯍꯧꯗ꯭ꯔꯤꯕꯅꯤ꯫ ꯑꯜꯂꯥꯍꯅ ꯀꯟꯕꯤꯔꯝꯃꯦꯕ꯫ ꯑꯩꯈꯣꯏꯁꯨ ꯀꯕꯔ ꯂꯥꯠꯇꯅ ꯄꯨꯡ ꯊꯤꯜꯂꯝꯒꯗꯕꯅꯦꯕ, ꯆꯥꯃꯣꯔ ꯍꯥꯏꯔꯝꯒꯗꯕꯅꯦꯕ꯫ ꯑꯗꯨ ꯀꯜꯍꯧꯔꯕ? ꯑꯜꯂꯥꯍꯅ ꯀꯟꯕꯤꯍꯧꯔꯦ꯫ ꯍꯥꯏꯗ꯭ꯔꯕꯥꯗꯇ ꯄꯣꯛꯈꯤꯕ ꯁꯩꯌꯦꯗ ꯑꯕꯨꯜ ꯑꯥꯂꯥ ꯃꯧꯗꯨꯗꯤ, ꯃꯧꯂꯥꯅꯥ ꯁꯩꯌꯦꯗ ꯑꯕꯨꯜ ꯑꯥꯂꯥ ꯃꯧꯗꯨꯗꯤ ꯍꯥꯏꯕ ꯅꯨꯄꯥꯗꯣ ꯑꯋꯥꯡꯕ ꯊꯥꯛꯀꯤ ꯏꯜꯃ ꯂꯩꯕ, ꯑꯋꯥꯡꯕ ꯊꯥꯛꯀꯤ ꯏꯜꯃ ꯂꯩꯕ꯫ ꯃꯥꯒꯤ ꯃꯇꯨꯡꯗ ꯃꯥꯒ ꯂꯣꯏꯅꯅ ꯑꯣꯂꯃꯥꯏ ꯗꯤꯌꯣꯕꯟ ꯐꯥꯎ ꯆꯠꯂꯨꯔꯕꯅꯦꯕ, ꯆꯠꯂꯨꯔꯕꯅꯦꯕ꯫ ꯑꯗꯨꯗ ꯃꯍꯥꯛꯅ ꯁꯍꯥꯕꯥꯏ ꯀꯤꯔꯥꯝ ꯑꯃꯗꯤ ꯑꯇꯩ ꯑꯇꯩ ꯂꯩꯔꯤꯕ ꯃꯨꯇꯀꯗꯤꯃꯤꯟ ꯑꯣꯂꯃꯥ ꯃꯈꯩꯒꯤ ꯈꯣꯡꯊꯥꯡꯗꯒꯤ ꯈꯤꯇꯪ ꯐꯩꯔꯛꯄꯗ ꯑꯣꯂꯃꯥꯏ ꯗꯤꯌꯣꯕꯟꯅ, "ꯍꯣꯏ, ꯅꯪꯒꯤꯗꯨ ꯁꯣꯏꯔꯦ꯫" ꯌꯦꯡꯉꯣ, ꯑꯣꯂꯃꯥꯏ ꯗꯤꯌꯣꯕꯟꯒꯤ ꯇꯍꯀꯤꯀꯥꯠꯁꯤ ꯌꯦꯡꯉꯨꯅꯦ ꯁꯤ꯫ ꯏꯟꯅꯔꯒ ꯆꯠꯂꯒ ꯂꯩꯕꯅꯤꯅ, ꯍꯧꯔꯤꯁꯦ꯫ ꯁꯨꯝꯁꯨꯅꯦ ꯚꯥꯏ, ꯄꯥꯠꯇ ꯍꯧꯔꯤꯕ ꯅꯥꯄꯤ ꯁꯤꯡꯕꯤ ꯃꯌꯥꯝꯁꯦ ꯇꯤꯟ ꯑꯝꯇ ꯆꯥꯗꯕꯅꯤ꯫ ꯖꯣꯝ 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 ꯍꯧꯗ ꯂꯩꯕꯅꯤ꯫ ꯑꯩꯈꯣꯏꯅ ꯑꯉꯥꯡ ꯅꯨꯄꯤ ꯈꯔ ꯌꯨꯝꯗ ꯌꯣꯛꯄꯅꯦ, ꯂꯧ ꯃꯆꯦ ꯑꯝꯇ ꯎꯒꯦꯅ ꯁꯪꯉꯝ ꯑꯃꯈꯛ ꯊꯥꯔꯨꯕꯗꯤ ꯇꯤꯟ ꯑꯁꯤ ꯇꯥꯒꯗꯧꯁꯤꯗꯤ ꯀꯟꯕꯗ ꯋꯥꯕꯅꯦ꯫ ꯇꯧꯗ꯭ꯔꯅꯦ? ꯑꯩꯈꯣꯏꯅꯕꯨ ꯊꯕꯛ ꯑꯃ ꯇꯧꯒꯦꯅ ꯇꯧꯔꯨꯔꯕ, ꯇꯤꯜꯂꯣ ꯀꯥꯎꯖꯦꯡꯉꯣ ꯊꯟꯕ ꯂꯣꯏ꯫ ꯄꯥꯠꯇ ꯍꯧꯔꯤꯕ ꯁꯤ ꯑꯝꯇ ꯆꯥꯗꯦ, ꯇꯤꯟ ꯀꯥꯡꯁꯨ ꯆꯥꯗꯦ꯫ ꯃꯈꯣꯏꯅ ꯑꯗꯨꯝ ꯍꯦꯟꯖꯤꯜꯂꯛꯏ꯫ ꯇꯧꯗ꯭ꯔꯥ? ꯁꯤ ꯍꯛꯀꯤ ꯑꯦꯛ ꯑꯂꯥꯃꯠ꯫ ꯗꯤꯅꯦ ꯃꯨꯕꯤꯟꯗ ꯑꯩꯈꯣꯏ ꯆꯠꯄꯁꯦ ꯅꯣꯡꯂꯩ ꯅꯨꯡꯁꯤꯠꯁꯦ ꯁꯥꯐꯨꯁꯤ ꯊꯦꯡꯒꯅꯦꯕ, ꯊꯦꯡꯒꯅꯦꯕ꯫ ꯖꯥꯠ ꯖꯥꯠꯀꯤ ꯂꯥꯛꯀꯅꯦꯕ꯫ ꯁꯨꯃꯥꯏꯅ ꯇꯧꯗꯅ ꯀꯟꯗꯅ ꯂꯥꯛꯏ꯫ ꯃꯁꯤ ꯑꯦꯛ ꯍꯤꯁꯇꯔꯤ ꯑꯃꯅꯤꯀꯣ, ꯚꯥꯞ ꯇꯥꯁꯤ꯫ ꯗꯤꯅꯦ ꯃꯨꯇꯍꯔꯥꯗ ꯂꯩꯕꯁꯦ, ꯑꯆꯨꯝꯕ ꯂꯝꯕꯤꯗ ꯆꯠꯂꯒ ꯂꯩꯕꯁꯦ, ꯃꯁꯤ ꯑꯇꯣꯞꯄ ꯃꯥꯏꯀꯩꯗꯒꯤ ꯕꯦꯀꯥꯏꯅꯕ, ꯊꯨꯒꯥꯏꯅꯕ, ꯙꯣꯀꯥ, ꯁꯩꯇꯥꯅꯤ ꯋꯁꯋꯁꯥ, ꯙꯣꯀꯥ, ꯐꯔꯦꯕꯁꯤꯅ ꯄꯩꯕ ꯂꯣꯏ꯫ ꯑꯗꯨꯗꯒꯤ ꯀꯜꯂꯒ ꯆꯠꯄꯗꯨꯕꯨ ꯀꯧꯋꯦꯕ ꯇꯛꯋꯥ, ꯇꯛꯋꯥ, ꯇꯛꯋꯥ ꯍꯥꯏꯁꯦ꯫ ꯇꯛꯋꯥꯗ ꯂꯩꯔꯕ ꯀꯥꯟꯗꯇꯅꯦꯕ ꯖꯟꯅꯠ ꯑꯜꯂꯥꯅ ꯋꯥꯗꯥ ꯇꯧꯔꯤꯁꯦ꯫ ꯃꯦꯔꯦ ꯃꯣꯍꯇꯔꯝ ꯍꯖꯔꯥꯠ, ꯍꯧꯖꯤꯛ ꯑꯩꯈꯣꯏꯒꯤ ꯖꯃꯥꯅꯥꯒꯤ ꯑꯃ ꯂꯥꯛꯀꯦ꯫ ꯗꯥꯋꯠ ꯑꯃꯗꯤ ꯇꯕ꯭ꯂꯤꯒ꯫ ꯑꯜꯍꯝꯗꯨꯂꯤꯜꯂꯥꯍ, ꯑꯩꯈꯣꯏꯅ ꯑꯩꯈꯣꯏꯒꯤ ꯖꯃꯥꯅꯥꯗ ꯑꯜꯂꯥꯅ ꯐꯪꯍꯟꯕꯤꯔꯦ ꯗꯥꯋꯠ ꯑꯃꯗꯤ ꯇꯕ꯭ꯂꯤꯒ꯫ ꯗꯥꯋꯠ ꯑꯃꯗꯤ ꯇꯕ꯭ꯂꯤꯒ꯫ ꯁꯥꯊꯤ ꯁꯥꯊꯤꯈ꯭ꯔꯕ ꯖꯥꯅꯤ, ꯖꯨꯋꯥꯔꯤ, ꯗꯀꯦꯠ, ꯍꯨꯔꯥꯟꯕ ꯃꯌꯥꯝ ꯑꯃꯒꯤ ꯄꯨꯟꯁꯤ ꯆꯦꯟꯖ ꯇꯧꯈꯤꯕꯁꯤ ꯎꯕ꯭ꯔꯥ ꯎꯗꯕ꯭ꯔꯥ ꯑꯝꯇ ꯍꯥꯏꯌꯨ꯫ ꯎꯕ꯭ꯔꯥ? ꯎꯅꯔꯝꯒꯅꯤ꯫ ꯃꯑꯣꯡ ꯇꯥꯗꯅ ꯄꯨꯟꯁꯤ ꯂꯦꯜꯂꯝꯕ ꯃꯌꯥꯝ ꯑꯃ ꯗꯥꯋꯠ ꯑꯃꯗꯤ ꯇꯕ꯭ꯂꯤꯒꯀꯤ ꯂꯝꯕꯤꯁꯤꯗ ꯂꯥꯛꯑꯕ ꯃꯇꯨꯡꯗ, ꯑꯜꯍꯝꯗꯨꯂꯤꯜꯂꯥꯍ, ꯏꯃꯥ ꯖꯄꯥꯟꯒꯤꯗꯧꯅ ꯁꯤ ꯐꯪꯉꯗꯅ ꯑꯃꯜ ꯁꯥꯂꯦꯗ ꯂꯦꯜꯂꯛꯄꯅꯤ꯫ ꯉꯁꯤ ꯆꯍꯤ 100 ꯌꯧꯅꯤꯡꯁꯤꯠ ꯑꯣꯏꯔꯦ꯫ ꯁꯣꯛ 1924ꯗ ꯍꯖꯔꯠ ꯃꯧꯂꯥꯅꯥ ꯏꯂꯤꯌꯥꯁ ꯔꯍꯃꯇꯨꯜꯂꯥꯍ ꯑꯂꯩꯍꯤꯅ ꯍꯧꯗꯣꯛꯄꯤꯔꯝꯕ ꯉꯁꯤꯒꯤ ꯇꯔꯖꯦ ꯑꯃꯜ, ꯉꯁꯤꯒꯤ ꯇꯔꯤꯀꯥꯁꯦ, ꯃꯁꯤꯅ ꯗꯨꯅꯤꯌꯥ ꯃꯆꯥ ꯍꯨꯞꯄꯗ ꯑꯜꯂꯥꯍꯒꯤ ꯃꯥꯏꯀꯩꯗꯒꯤ ꯔꯍꯃꯠꯀꯤ ꯅꯨꯡꯁꯤꯠ ꯑꯣꯏꯅ ꯁꯤꯠꯄꯤꯈ꯭ꯔꯗꯅ, ꯉꯁꯤꯗꯤ ꯄ꯭ꯔꯤꯊꯤꯕꯤꯒꯤ ꯂꯩꯕꯥꯛ 200ꯒꯤ ꯃꯊꯛꯇ ꯗꯥꯋꯠ ꯑꯃꯗꯤ ꯇꯕ꯭ꯂꯤꯛꯀꯤ ꯊꯕꯛꯁꯦ ꯍꯣꯅꯍꯥ ꯇꯔꯣ ꯇꯥꯖꯥ ꯑꯣꯏꯅ ꯇꯧꯔꯤꯕꯅꯤꯗꯣ꯫ ꯃꯁꯤ ꯑꯃꯨꯛꯀ ꯅꯣꯡꯂꯩ ꯅꯨꯡꯁꯤꯠ ꯑꯃꯅ ꯀꯔꯝꯍꯥꯏꯅ ꯍꯨꯝꯃꯛꯄꯒꯦꯅ ꯍꯥꯏꯕꯕꯨ, ꯑꯁ, ꯀꯣꯛ ꯉꯥꯎꯔꯦ꯫ ꯌꯥꯅꯤ, ꯃꯁꯥ ꯌꯥꯅꯤ꯫ ꯃꯨꯐꯇꯤ ꯁꯐꯤ, ꯏꯟꯁꯥ ꯑꯜꯂꯥꯍ꯫ ꯏꯅꯥꯛꯇ ꯂꯣꯠꯄ ꯌꯥꯔꯣꯏ, ꯆꯠꯂꯣꯅꯦ꯫ ꯃꯧꯂꯥꯅꯥ ꯔꯥꯃꯤ, ꯍꯩꯕꯣꯡ ꯃꯈꯣꯡ, ꯃꯨꯐꯇꯤ ꯁꯐꯤ, ꯐꯧꯊꯦꯠ꯫ ꯑꯗꯨꯅ ꯑꯩꯈꯣꯏꯅ ꯍꯧꯖꯤꯛ ꯇꯥꯔꯦꯀꯣ, ꯑꯋꯥꯃꯨꯟꯅꯥꯁ ꯏꯆꯤꯜ ꯏꯅꯥꯎ ꯃꯈꯩ ꯃꯨꯟꯅ ꯇꯥꯁꯤ, ꯚꯥꯞ ꯇꯥꯍꯧꯁꯤ꯫ ꯇꯕ꯭ꯂꯤꯛ ꯖꯃꯥꯠ ꯑꯅꯤ ꯊꯣꯛꯑꯕ꯭ꯔꯣ? ꯊꯣꯛꯑꯦ꯫ ꯊꯣꯛꯑꯦꯅꯦꯀꯣ? ꯑꯅꯤ ꯊꯣꯛꯑꯦ꯫ ꯇꯕ꯭ꯂꯤꯛ ꯖꯃꯥꯠ ꯑꯅꯤ ꯊꯣꯛꯈ꯭ꯔꯦ꯫ ꯃꯁꯤꯗ ꯂꯩꯔꯤꯕ ꯏꯆꯤꯜ ꯏꯅꯥꯎ ꯂꯥꯏꯔꯤꯛ ꯂꯥꯏꯁꯨ ꯍꯩꯔꯕ ꯏꯟꯇꯦꯂꯦꯛꯆꯨꯋꯦꯜ ꯁꯥꯔꯀꯜꯒꯤ ꯃꯤꯑꯣꯏꯁꯤꯡ, ꯌꯥꯝꯅ ꯍꯩꯁꯤꯡꯉꯕ ꯀꯥꯡꯕꯨ, ꯅꯣꯡꯃꯅ ꯀ꯭ꯂꯕ ꯑꯃ ꯂꯤꯡꯈꯠꯀꯅꯤ, ꯅꯣꯡꯃꯅ ꯑꯣꯔꯒꯅꯥꯏꯖꯦꯁꯟ ꯑꯃ ꯂꯤꯡꯈꯠꯀꯅꯤ, ꯅꯣꯡꯃꯅ ꯑꯃ ꯇꯧꯒꯅꯤ, ꯃꯈꯜ ꯃꯊꯦꯜꯒꯤ ꯑꯣꯟꯂꯥꯏꯟ ꯀ꯭ꯂꯥꯁ ꯄꯤꯒꯅꯤ, ꯀꯣꯆꯤꯡ ꯇꯧꯒꯅꯤ, ꯖꯥꯠ ꯖꯥꯠꯀꯤ ꯃꯈꯣꯏꯁꯨ ꯇꯧꯔꯤꯌꯦ꯫ ꯑꯜꯍꯝꯗꯨꯂꯤꯜꯂꯥ, ꯑꯩꯈꯣꯏꯒꯤ ꯀꯧꯝꯒꯤ ꯃꯅꯨꯡꯗꯒꯤ ꯃꯈꯣꯏꯁꯤꯅ ꯅꯣꯡꯃꯇ ꯑꯣꯂꯃꯥꯒꯤ ꯕꯣꯗꯤꯗ ꯂꯩꯔꯤꯕ ꯖꯃꯤꯌꯥꯇꯨꯜ ꯑꯣꯂꯃꯥ, ꯂꯩꯔꯤꯕ ꯑꯩꯈꯣꯏꯒꯤ ꯕꯣꯗꯤ ꯃꯈꯩꯁꯤꯗ, ꯑꯆꯧꯕ ꯃꯗꯔꯁꯥꯁꯤꯡꯗ, ꯗꯥꯔꯨꯜ ꯏꯐꯇꯥꯁꯤꯡꯗ ꯑꯅꯤꯁꯤꯕꯨ ꯀꯔꯝ ꯇꯧꯕꯅꯣ, ꯀꯔꯝꯕ ꯁꯥꯏꯠꯇ ꯆꯠꯂꯒ ꯑꯩꯈꯣꯏ ꯍꯛ ꯐꯪꯒꯗꯕꯅꯣꯅ ꯍꯪꯗꯕꯁꯤꯅ ꯀꯔꯤꯒꯤꯅꯣ ꯍꯥꯏꯕ꯫ ꯁꯣꯝꯒꯤꯁꯨ ꯍꯣꯏ, ꯁꯣꯝꯒꯤꯁꯨ ꯍꯣꯏ, ꯁꯣꯝꯒꯤꯁꯨ ꯍꯣꯏ, ꯁꯣꯝꯒꯤꯁꯨ ꯑꯗꯨꯝ ꯆꯠꯅꯒꯦ ꯍꯥꯏꯔꯤꯕ꯭ꯔꯣ? ꯗꯤꯟꯒꯤ ꯊꯕꯛꯇꯕꯣ? ꯑꯔꯦ ꯚꯥꯏ, ꯗꯤꯟꯒꯤ ꯊꯕꯛꯇ ꯑꯅꯤ ꯊꯣꯛꯂꯛꯑꯃꯗꯤ ꯑꯃꯅ ꯍꯛ ꯑꯣꯏꯔꯛꯇꯕꯅꯤ, ꯑꯃꯅ ꯕꯥꯇꯤꯜ ꯑꯣꯏꯔꯛꯇꯕꯅꯤꯅ, ꯑꯃꯅ ꯍꯤꯗꯥꯌꯠ ꯌꯥꯞꯇꯥ ꯑꯣꯏꯔꯗꯕꯅꯤ, ꯑꯃꯅ ꯕꯔꯕꯥꯗꯤ ꯌꯥꯞꯇꯥ ꯑꯣꯏꯔꯗꯕꯅꯤꯅ꯫ ꯀꯔꯤꯒꯤꯅꯣ ꯅꯈꯣꯏꯅ ꯇꯨꯃꯤꯟ ꯇꯨꯃꯤꯟꯅ ꯉꯁꯤ ꯐꯝꯗꯅ ꯂꯩꯔꯤꯕꯁꯤꯅ? ꯅꯣꯏ ꯆꯥꯟꯁ ꯂꯧꯒꯦ ꯁꯤꯅꯤꯅꯦ꯫ ꯑꯅꯤꯁꯤ ꯌꯥꯁꯤꯟꯅꯛꯇ꯭ꯔꯤꯕ ꯑꯩꯈꯣꯏ ꯖꯃꯥꯠ ꯆꯠꯂꯔꯣꯏ ꯁꯤꯅꯦꯕ ꯍꯥꯏꯒꯦꯁꯦ꯫ ꯇꯟꯗꯅ ꯀꯣꯟꯁꯤꯟꯗ ꯂꯩꯔꯝꯃꯤꯅ ꯆꯥꯟꯁ ꯂꯧꯒꯦ ꯍꯥꯏꯔꯤꯕꯅꯦꯕ꯫ ꯆꯥꯟꯁꯇꯨ ꯀꯔꯝ ꯍꯥꯏꯅ ꯂꯧꯒꯦ ꯍꯥꯏꯕꯅꯣ? ꯑꯜꯂꯥꯍꯅ ꯊꯝꯈꯤꯕ ꯇꯝꯊꯤꯔꯕ ꯃꯟꯖꯤꯜꯁꯤꯡꯗꯨꯗꯒꯤ ꯀꯟꯅꯅꯕꯒꯤ ꯃꯦꯍꯅꯠꯅꯦ꯫ ꯏꯁꯥꯁꯨ ꯀꯟꯅꯕ, ꯃꯤꯁꯨ ꯀꯟꯅꯕ꯫ ꯑꯗꯨ ꯅꯣꯏꯅ ꯆꯥꯟꯁ ꯂꯧꯕꯩ ꯃꯦꯍꯅꯠꯇ ꯑꯅꯤꯁꯤ ꯌꯥꯁꯤꯟꯅꯛꯇ꯭ꯔꯤꯕ ꯑꯩꯈꯣꯏ ꯆꯠꯂꯔꯣꯏ ꯖꯃꯥꯠ ꯁꯤꯅꯤ ꯅꯣꯏꯅ ꯈꯨꯠ ꯄꯨꯜꯂꯒ ꯂꯩꯈꯤꯕꯁꯤ꯫ ꯑꯗꯨꯅ ꯍꯤꯡꯕ ꯌꯥꯔꯣꯏ꯫ ꯑꯆꯨꯝꯕ ꯊꯤꯌꯨ꯫ ꯑꯆꯨꯝꯕ ꯑꯃ ꯊꯤ ꯂꯩꯒꯗꯕꯅꯤ꯫ ꯑꯆꯨꯝꯕ ꯊꯤꯌꯨ꯫ ꯉꯁꯤ ꯐꯥꯎꯕꯗ ꯖꯣꯔ ꯏꯖꯇꯤꯃꯥꯗ ꯑꯆꯨꯝꯕ ꯑꯃꯗ ꯑꯃꯜ ꯇꯧ, ꯑꯆꯨꯝꯕ ꯑꯃꯗ ꯑꯃꯜ ꯇꯧꯅ ꯂꯥꯎꯔꯤꯕꯁꯤꯅ ꯑꯩꯈꯣꯏ ꯒ꯭ꯔꯨꯞꯁꯤꯅꯤ, ꯑꯃꯗꯨꯗꯤ ꯁꯨꯡꯂꯥꯎ ꯂꯥꯎꯔꯝꯃꯣꯏ꯫ ꯁꯤꯃꯁꯨ ꯍꯥꯏꯕꯤꯒꯦ꯫ ꯂꯥꯎꯔꯛꯄ꯭ꯔꯥ ꯑꯗꯨꯒꯤ ꯃꯥꯏꯀꯩꯗꯒꯤ? ꯂꯥꯎꯔꯛꯑꯣꯏ꯫ ꯃꯌꯥꯝ ꯈꯔ ꯈꯔꯁꯨ ꯖꯋꯥꯕ ꯄꯤꯁꯦ꯫ ꯅꯨꯡꯉꯥꯏꯅꯕ꯫ ꯖꯣꯁ ꯂꯩꯕ ꯅꯠꯇꯦ, ꯎꯏꯔ ꯇꯥꯔꯤꯕ ꯈꯪꯗꯦꯗ꯫ ꯑꯧ꯫ ꯑꯗꯨꯅ ꯁ꯭ꯇꯦꯖꯇ ꯐꯝꯃꯒ ꯂꯥꯎꯗ ꯁ꯭ꯄꯤꯀꯔꯗ, ꯃꯥꯏꯀ꯭ꯔꯣꯐꯣꯟꯗ ꯑꯅꯤ ꯊꯣꯛꯂꯦ, ꯑꯆꯨꯝꯕ ꯑꯃ ꯊꯤꯅꯧ ꯀꯥꯏꯅ ꯍꯥꯏꯕ ꯉꯝꯕꯒꯤ ꯍꯤꯝꯃꯠꯁꯦ ꯏꯟꯁꯥ ꯑꯜꯂꯥꯍ ꯑꯩꯈꯣꯏꯗ ꯂꯩꯒꯅꯦꯕ, ꯅꯈꯣꯏꯗꯗꯤ ꯂꯩꯔꯣꯏꯕ꯫ ꯆꯨꯝꯃꯦ꯫ ꯑꯜꯍꯝꯗꯨꯂꯤꯜꯂꯥꯍ, ꯑꯜꯍꯝꯗꯨꯂꯤꯜꯂꯥꯍ꯫ ꯁꯤꯅ ꯇꯥꯛꯏꯕꯅꯦ ꯑꯩꯈꯣꯏ, ꯑꯜꯍꯝꯗꯨꯂꯤꯜꯂꯥꯍ, ꯑꯩꯈꯣꯏ ꯍꯛꯀꯤ ꯖꯃꯥꯠꯅꯦ ꯁꯤ ꯑꯩꯈꯣꯏ ꯁꯤꯅ ꯇꯥꯛꯆꯔꯤꯕꯅꯦ꯫ ꯃꯔꯝꯗꯤ ꯁꯤꯒꯤ ꯂꯝꯕꯤ ꯑꯅꯤ ꯊꯣꯛꯂꯛꯄ ꯃꯇꯝꯗ ꯃꯅꯤꯄꯨꯔꯗꯒꯤ ꯇꯥꯝ ꯃꯔꯤꯔꯛ ꯇꯍꯀꯤꯛ ꯇꯧꯕ ꯆꯠꯂꯦ ꯃꯄꯥꯟꯗ, ꯖꯍꯥ ꯇꯛ ꯑꯩꯅ ꯈꯪꯕꯗ꯫ ꯍꯖꯔꯠ ꯃꯨꯐꯇꯤ ꯁꯥꯍꯕ ꯗꯥꯃꯠ ꯕꯔꯀꯥꯇꯍꯨꯝ ꯑꯃꯗꯤ ꯃꯥꯏ ꯖꯃꯥꯠ ꯑꯃꯅ ꯆꯠꯂꯤꯗꯣ ꯗꯥꯔꯨꯜ ꯎꯂꯨꯝ ꯗꯦꯎꯕꯟ ꯃꯖꯥꯍꯤꯔꯨꯜ ꯎꯂꯨꯝ, ꯆꯦꯇꯅ ꯗꯥꯎꯠꯀ ꯃꯔꯤ ꯂꯩꯅꯕ ꯖꯒꯥꯗ ꯇꯍꯀꯤꯛ ꯄꯨꯔꯛꯏꯗꯣ꯫ ꯍꯖꯔꯠ ꯃꯧꯂꯥꯅꯥ ꯑꯕꯗꯨꯜ ꯍꯃꯤꯗ ꯑꯃꯗꯤ ꯃꯥꯒꯤ ꯄꯥꯔꯇꯤ ꯑꯣꯂꯃꯥ ꯉꯥꯛꯇ ꯆꯠꯂꯤꯗꯣ, ꯗꯥꯔꯨꯜ ꯎꯂꯨꯝ ꯗꯦꯎꯕꯟ ꯃꯖꯥꯍꯤꯔꯨꯜ ꯎꯂꯨꯝ ꯑꯇꯩ ꯃꯔꯀꯖ ꯇꯍꯀꯤꯛ ꯇꯧꯔꯒ ꯑꯁꯜ ꯄꯨꯔꯛꯏꯗꯣ꯫ ꯍꯖꯔꯠ ꯃꯧꯂꯥꯅꯥ ꯑꯕꯗꯨꯜ ꯃꯟꯅꯥꯟ, ꯃꯗꯔꯁꯥ ꯃꯖꯥꯍꯤꯔꯨꯜ ꯎꯂꯨꯝ ꯏꯔꯣꯡꯒꯤ ꯃꯨꯍꯇꯃꯤꯝ, ꯃꯍꯥꯛ ꯑꯃꯗꯤ ꯍꯥꯏꯔꯒꯅ ꯏꯌꯥꯝ ꯌꯥꯝꯗꯦ꯫ ꯃꯤꯗꯤ ꯃꯣꯏ ꯌꯥꯝꯈ꯭ꯔꯦ꯫ ꯌꯥꯝꯈ꯭ꯔꯤꯗꯤ ꯀꯃꯥꯏ ꯌꯥꯝꯈ꯭ꯔꯤ? ꯃꯅꯤꯄꯨꯔꯗꯁꯨ ꯆꯍꯤ 50ꯗꯒꯤ ꯇꯕ꯭ꯂꯤꯒ ꯖꯃꯥꯠꯀꯤ ꯃꯦꯍꯅꯠ ꯇꯧꯕꯗꯨ ꯑꯩꯈꯣꯏ ꯄꯨꯟꯅ ꯇꯧꯃꯤꯟꯅꯔꯝꯕꯅꯦꯕ, ꯑꯩꯈꯣꯏ ꯄꯨꯟꯅ ꯇꯧꯃꯤꯟꯅꯔꯝꯕꯅꯦꯕ꯫ ꯑꯗꯨꯒ ꯂꯩꯍꯧꯕ ꯒ꯭ꯔꯨꯞꯅꯦꯕ꯫ ꯑꯅꯤ ꯊꯣꯛꯂꯛꯄꯗ ꯂꯥꯛꯀꯦ꯫ ꯃꯇꯝ ꯌꯥꯝꯗꯦ꯫ ꯄꯨꯡ 6:30ꯗ ꯇꯁꯀꯤꯜ ꯍꯧꯒꯗꯕꯅꯤ꯫ ꯈꯨꯠꯊꯥꯡ ꯂꯧ, ꯌꯥꯝꯅ ꯏꯟꯁꯥ ꯂꯧꯔꯦ ꯇꯁꯀꯤꯜꯗ꯫ ꯇꯁꯀꯤꯜꯗ ꯈꯨꯠꯊꯥꯡ ꯂꯧ꯫ ꯑꯗꯨ ꯑꯣꯏꯕ ꯇꯥꯔꯒꯗꯤ ꯇꯁꯦꯡꯅꯃꯛ ꯑꯜꯂꯥꯍꯒꯤ ꯗꯤꯟꯒꯤꯗꯃꯛꯇ ꯑꯏꯪꯕ ꯈꯥꯡꯉꯤꯕꯅꯤ ꯍꯥꯏꯕꯁꯦ ꯑꯜꯂꯥꯍꯅ ꯔꯦꯀꯣꯔꯗ ꯇꯧꯒꯗꯕꯅꯤ꯫ ꯇꯥꯕ ꯃꯈꯩ ꯇꯥꯔꯒ ꯏꯟꯁꯥ ꯑꯜꯂꯥꯍ ꯃꯤ ꯉꯥꯏꯌꯨ ꯍꯥꯏꯔꯒꯅ ꯃꯤꯒꯤ ꯃꯀꯣꯛꯇ ꯂꯨꯝꯕꯩ ꯊꯕꯛꯁꯦ ꯇꯧꯔꯣꯏꯁꯦ, ꯊꯣꯛꯁꯦꯕ ꯏꯟꯁꯥ ꯑꯜꯂꯥꯍ꯫ ꯊꯣꯛꯁꯦ꯫ ꯁꯨꯃꯥꯏꯅ ꯇꯧꯔꯗꯅ ꯂꯥꯛꯄꯗꯨꯗ ꯍꯖꯔꯠ ꯃꯧꯂꯥꯅꯥ ꯏꯂꯤꯌꯥꯁ ꯁꯥꯍꯕ ꯔꯍꯃꯇꯨꯜꯂꯥꯍꯤ ꯑꯂꯩꯍꯤꯅ ꯆꯍꯤ 20 ꯑꯃꯤꯔ ꯑꯣꯏꯕꯤꯔꯝꯃꯦ꯫ ꯃꯍꯥꯛ ꯁꯣꯛ 44ꯗ ꯂꯩꯇ꯭ꯔꯦ꯫ ꯍꯖꯔꯠ ꯃꯍꯥꯛꯀꯤ ꯃꯆꯥ ꯏꯕꯨꯡ ꯍꯖꯔꯠ ꯃꯧꯂꯥꯅꯥ ꯌꯨꯁꯨꯐ ꯁꯥꯍꯕ ꯔꯍꯃꯇꯨꯜꯂꯥꯍꯤ ꯑꯂꯩꯍꯤꯅ ꯑꯃꯨꯛ ꯑꯃꯤꯔ ꯑꯣꯏꯕꯤꯔꯝꯃꯦ ꯆꯍꯤ 20꯫ ꯃꯍꯥꯛ ꯁꯣꯛ 65ꯗ ꯂꯩꯇ꯭ꯔꯦ꯫ ꯍꯖꯔꯠ ꯃꯧꯂꯥꯅꯥ ꯏꯅꯥꯃꯨꯜ ꯍꯁꯟ ꯁꯥꯍꯕ ꯔꯍꯃꯇꯨꯜꯂꯥꯍꯤ ꯑꯂꯩꯍꯤ꯫ ꯃꯈꯥꯗ ꯇꯧꯔ ꯃꯊꯛ ꯁꯨꯔꯣ, ꯃꯥ ꯑꯖꯥ ꯂꯥꯎꯔꯤ ꯂꯦꯞꯁꯤꯔꯣ? ꯑꯩꯈꯣꯏ ꯃꯊꯛꯀꯤ ꯃꯥꯏꯛꯁꯤ ꯑꯖꯥꯟ, ꯌꯥꯔꯕ? ꯑꯗꯨꯅ ꯁꯨꯃꯥꯏꯅ ꯃꯊꯪ ꯃꯊꯪ ꯂꯥꯛꯄ ꯗꯥꯎꯠꯀꯤ ꯋꯥꯔꯤ ꯍꯤꯁꯇꯔꯤ ꯌꯥꯝ ꯁꯥꯡꯉꯤ꯫ ꯑꯇꯣꯞ ꯑꯇꯣꯞꯄꯗꯩ ꯃꯆꯦꯠ ꯃꯆꯦꯠ ꯄꯤꯔꯛꯄ ꯃꯌꯥꯝꯗꯨꯅ ꯑꯩꯈꯣꯏ ꯖꯦꯍꯟꯗ ꯑꯩꯈꯣꯏ ꯄꯨꯟꯁꯤꯟꯃꯤꯟꯅꯔꯁꯤ꯫ ꯑꯅꯤ ꯊꯣꯛꯂꯛꯄꯒꯤ ꯃꯇꯥꯡꯗꯨꯗ ꯍꯥꯏꯖꯒꯦ, ꯍꯛꯀꯤꯗꯨꯗ ꯍꯥꯏꯖꯒꯦ꯫ ꯄ꯭ꯔꯤꯊꯤꯕꯤꯒꯤ ꯂꯩꯕꯥꯛ 188ꯗ ꯗꯥꯎꯠꯀꯤ ꯊꯕꯛꯁꯤꯅ ꯃꯁꯥ ꯃꯔꯦꯡ ꯂꯣꯡꯅ ꯁꯟꯗꯣꯔꯛꯑꯕ ꯃꯇꯝ, ꯍꯖꯔꯠ ꯃꯧꯂꯥꯅꯥ ꯏꯅꯥꯃꯨꯜ ꯍꯁꯟ ꯔꯍꯃꯇꯨꯜꯂꯥꯍꯤ ꯑꯂꯩꯍꯤ ꯑꯍꯨꯝꯁꯨꯕ ꯑꯃꯤꯔ ꯁꯥꯍꯕꯁꯤꯅ ꯃꯈꯣꯏꯗꯤ ꯑꯜꯂꯥꯍꯒ ꯇꯥꯂꯨꯛ ꯂꯩꯅꯔꯒ, ꯃꯨꯔꯥꯀꯕꯥ ꯇꯧꯔꯒ, ꯏꯁꯇꯤꯈꯥꯔꯥ ꯇꯧꯔꯒ, ꯑꯜꯂꯥꯍꯒꯤ ꯃꯥꯏꯀꯩꯗꯒꯤ ꯏꯜꯍꯥꯝ ꯐꯪꯉꯒ, ꯃꯗꯨꯗ ꯍꯨꯀꯨꯝꯁꯦ, ꯃꯁꯣꯔꯥꯁꯦ ꯆꯂꯥꯏꯔꯝꯕ꯫ ꯉꯝꯕ ꯑꯜꯂꯥꯍꯒꯤ ꯋꯥꯂꯤ ꯉꯥꯛꯇꯅꯤꯗꯣ ꯃꯣꯏꯗꯤ꯫ ꯍꯖꯔꯠ ꯃꯧꯂꯥꯅꯥ ꯏꯅꯥꯃꯨꯜ ꯍꯁꯟꯅ ꯍꯥꯏꯕꯤꯔꯦ꯫ ꯀꯔꯤꯅ ꯍꯥꯏꯔꯦ? ꯇꯕ꯭ꯂꯤꯒꯤ ꯖꯃꯥꯠ ꯃꯇꯝ ꯑꯃꯗ ꯃꯤ ꯑꯃꯅ ꯑꯅꯤꯅ ꯆꯂꯥꯏꯕ ꯉꯝꯃꯝꯕꯗꯨ ꯉꯁꯤꯗꯤ ꯄ꯭ꯔꯤꯊꯤꯕꯤ ꯂꯩꯃꯥꯏ ꯄꯨꯝꯅꯃꯛꯇ ꯁꯟꯗꯣꯛꯈ꯭ꯔꯦ꯫ ꯇꯕ꯭ꯂꯤꯒꯀꯤ ꯁꯥꯊꯤ ꯃꯤ ꯀꯔꯣꯔ ꯀꯔꯣꯔꯗ ꯂꯩꯈ꯭ꯔꯦ꯫ ꯃꯐꯝ ꯈꯨꯗꯤꯡꯃꯛꯇ ꯍꯥꯂꯥꯠ ꯈꯦꯠꯅꯕꯒꯤ ꯃꯇꯨꯡ ꯏꯟꯅ ꯃꯈꯜ ꯃꯊꯦꯜꯒꯤ ꯍꯥꯂꯥꯠ ꯃꯥꯡꯗ ꯂꯥꯛꯈ꯭ꯔꯦ꯫ ꯃꯁꯣꯔꯥꯗ ꯃꯔꯝ ꯆꯥꯅ ꯐैꯁꯂꯥ ꯇꯧꯔꯒ ꯊꯕꯛꯇꯨꯒꯤ ꯃꯨꯇꯥꯌꯤꯟ ꯇꯧꯕꯒꯤ ꯃꯇꯝ ꯑꯣꯏꯔꯦ꯫ ꯑꯗꯨꯅ ꯑꯃꯤꯔ ꯑꯃꯅ ꯑꯃꯤꯔ ꯑꯃ ꯅꯥꯏꯔꯒ ꯍꯨꯀꯨꯝ ꯆꯂꯥꯏꯕꯒꯤ ꯖꯨꯒꯇꯨ ꯂꯣꯏꯔꯦ꯫ ꯑꯗꯨꯅ ꯕꯣꯔꯗ ꯑꯃ ꯁꯦꯝꯕ ꯇꯥꯔꯦ꯫ ꯕꯣꯔꯗ ꯑꯗꯨꯅ ꯈꯟꯅ ꯈꯟꯅꯔꯒ, ꯇꯥꯟꯅ ꯇꯥꯟꯅꯔꯒ ꯊꯕꯛ ꯇꯧꯕ ꯇꯥꯔꯦꯀꯣ ꯍꯥꯏꯗꯅ ꯑꯍꯨꯝꯁꯨꯕ ꯑꯃꯤꯔ ꯍꯖꯔꯠ ꯃꯧꯂꯥꯅꯥ ꯏꯅꯥꯃꯨꯜ ꯍꯁꯟ ꯔꯍꯃꯇꯨꯜꯂꯥꯍ ꯑꯂꯩꯅ ꯃꯤ 10ꯒꯤ ꯕꯣꯔꯗ ꯑꯃ ꯁꯦꯝꯕꯤꯔꯝꯕꯅꯦ꯫ ꯃꯤ 10ꯒꯤ ꯕꯣꯔꯗ ꯑꯃ ꯁꯦꯝꯕꯤꯔꯝꯕꯅꯦ꯫ ꯚꯥꯞ ꯇꯥꯏꯀꯣ? ꯑꯗꯨꯒ ꯑꯃꯤꯔ ꯁꯤꯁꯇꯦꯝꯁꯤ ꯂꯣꯏꯁꯤꯟꯈ꯭ꯔꯦ꯫ ꯃꯅꯤꯄꯨꯔꯒꯤ ꯑꯃꯤꯔ ꯁꯥꯍꯦꯕ ꯀꯅꯥ ꯑꯣꯏꯔꯝꯃꯤ? ꯍꯖꯔꯠ ꯃꯧꯂꯥꯅꯥ ꯑꯕꯗꯨꯜ ꯑꯖꯤꯖꯅ ꯃꯅꯤꯄꯨꯔꯒꯤ ꯑꯃꯤꯔ ꯑꯣꯏꯔꯝꯃꯤꯀꯣ, ꯑꯩꯈꯣꯏ ꯈꯪꯍꯧꯏꯀꯣ꯫ ꯑꯁꯥꯝꯒꯤ ꯑꯃꯤꯔ ꯀꯅꯥꯅ ꯑꯣꯏꯔꯝꯃꯤ? ꯃꯟꯁꯨꯔ ꯚꯥꯏ꯫ ꯃꯟꯁꯨꯔ ꯚꯥꯏꯅ ꯑꯃꯤꯔ ꯑꯣꯏꯔꯝꯃꯤꯀꯣ, ꯈꯪꯍꯧꯏꯀꯣ꯫ ꯍꯧꯖꯤꯛ ꯑꯁꯥꯝꯒꯤ ꯑꯃꯤꯔ ꯀꯅꯥꯅ ꯑꯣꯏꯔꯤ? ꯂꯩꯇ꯭ꯔꯦ꯫ ꯃꯅꯤꯄꯨꯔꯒꯤ ꯑꯃꯤꯔ ꯀꯅꯥ ꯑꯣꯏꯔꯤ? ꯂꯩꯇ꯭ꯔꯦ꯫ ꯁꯤ ꯍꯖꯔꯠ ꯃꯧꯂꯥꯅꯥ ꯏꯅꯥꯃꯨꯜ ꯍꯁꯟꯅ ꯂꯦꯞꯄꯝꯃꯕꯅꯦ꯫ ꯑꯃꯤꯔ ꯊꯝꯕ ꯌꯥꯗ꯭ꯔꯦ꯫ ꯑꯃꯤꯔ ꯊꯝꯕ ꯌꯥꯗ꯭ꯔꯦꯕ꯫ ꯍꯧꯖꯤꯛꯇꯤ ꯁꯨꯔꯥ ꯊꯝꯒꯗꯕ, ꯁꯨꯔꯥ꯫ ꯁꯨꯔꯥ ꯍꯥꯏꯕꯗꯤ ꯑꯦꯗꯚꯥꯏꯖꯔꯤ ꯕꯣꯔꯗ꯫ ꯑꯗꯨꯒꯤ ꯑꯦꯗꯚꯥꯏꯖꯔꯤ ꯕꯣꯔꯗꯇꯨꯒꯤ ꯃꯤ 10 ꯑꯣꯏꯕ ꯌꯥꯏ, 15 ꯑꯣꯏꯕ ꯌꯥꯏ, ꯖꯣ ꯀꯥꯕꯤꯜ ꯃꯈꯩꯗꯨ ꯁꯦꯝꯃꯒ ꯊꯝꯃꯒ ꯃꯈꯣꯏꯒꯤ ꯃꯁꯣꯔꯥꯗ ꯇꯥꯕ ꯐꯩꯁꯂꯥꯗꯨꯗ ꯑꯃꯜ ꯇꯧꯕ꯫ ꯁꯨꯃꯥꯏꯅ ꯇꯧꯗꯅ ꯃꯈꯥ ꯆꯠꯊꯔꯒꯗꯕꯅꯤꯀꯣ꯫ ꯆꯠꯍꯜꯂꯤ꯫ ꯄꯥꯏꯔꯣ, ꯄꯥꯏꯔꯣ꯫ ꯖꯨꯟꯒꯤ ꯇꯥꯡ 9, ꯁꯣꯛ 1995ꯗ ꯍꯖꯔꯠ ꯃꯧꯂꯥꯅꯥ ꯏꯅꯥꯃꯨꯜ ꯍꯁꯟ ꯔꯍꯃꯇꯨꯜꯂꯥꯍꯤ ꯑꯂꯩꯍꯤ ꯗꯨꯅꯤꯌꯥꯗꯒꯤ ꯈꯣꯡꯁꯥꯜꯂꯦ꯫ ꯖꯨꯟꯒꯤ ꯇꯥꯡ 9, ꯁꯣꯛ 1995꯫ ꯗꯨꯅꯤꯌꯥꯒꯤ ꯑꯥꯂꯃꯤ ꯑꯦꯇꯕꯥꯔꯒꯤ ꯑꯆꯧꯕ ꯄꯨꯝꯅꯃꯛ ꯂꯥꯛꯑꯒ ꯅꯤꯖꯥꯃꯨꯗꯤꯟꯗ ꯄꯨꯜꯂꯤ꯫ ꯖꯨꯟꯒꯤ ꯇꯥꯡ 12, ꯁꯣꯛ 1995ꯗ ꯍꯥꯖꯤ ꯑꯕꯗꯨꯜ ꯋꯥꯍꯥꯕ ꯁꯥꯍꯕ, ꯍꯖꯔꯠ ꯃꯧꯂꯥꯅꯥ ꯏꯖꯍꯥꯔꯨꯜ ꯍꯁꯟ, ꯃꯨꯐꯇꯤ ꯖꯩꯅꯨꯜ ꯑꯥꯕꯤꯗꯤꯟ, ꯍꯥꯖꯤ ꯑꯕꯗꯨꯜ ꯃꯨꯀꯤꯠ, ꯕꯪꯒ꯭ꯂꯥꯗꯦꯁꯤ, ꯃꯧꯂꯥꯅꯥ ꯁꯌꯤꯗ꯫ ꯅꯨꯡꯉꯥꯏꯇꯦ, ꯅꯨꯡꯉꯥꯏꯇꯦ ꯃꯩꯁꯤꯗꯤꯕ꯫ ꯂꯣꯏꯔꯦ, ꯑꯁꯥ ꯂꯩꯇ꯭ꯔꯦ꯫ ꯅꯪ ꯍꯥꯏꯒꯗꯕ, ꯁꯤ ꯇꯧꯔꯤꯗꯣ ꯑꯗꯨꯝ ꯇꯧ, ꯂꯥꯛꯀꯅꯤ ꯃꯩ꯫ ꯃꯩ ꯂꯥꯛꯏ꯫ ꯃꯩꯗꯤ ꯂꯥꯛꯏ, ꯁꯤ ꯉꯥꯜꯂꯤ꯫ ꯇꯤꯕꯦꯠ ꯅꯠꯇ꯭ꯔꯣ? ꯃꯩ꯫ ꯃꯩ ꯄꯨꯟꯅ ꯃꯨꯠꯈ꯭ꯔꯦ, ꯃꯩ ꯃꯨꯠꯈ꯭ꯔꯦ ꯁꯤꯅ꯫ ꯃꯅꯤꯄꯨꯔ ꯃꯝꯈ꯭ꯔꯦ ꯑꯗꯨꯅꯅꯤꯅꯦ꯫ ꯃꯩ ꯄꯨꯟꯅ ꯃꯨꯠꯈ꯭ꯔꯦ꯫ ꯑꯩꯈꯣꯏ ꯁꯣꯝꯒꯤ ꯑꯋꯥꯡ ꯍꯥꯏꯇꯥꯔꯦ, ꯁꯣꯝꯂꯣꯝꯗ ꯃꯁꯖꯤꯗꯂꯣꯝꯗ ꯑꯉꯥꯡ ꯈꯔ ꯂꯥꯡꯉꯤ, ꯃꯁꯤ ꯂꯥꯡꯍꯟꯗꯅꯕꯒꯤꯗꯃꯛꯇ ꯍꯥꯏꯗꯤ ꯖꯤꯝꯃꯦꯗꯥꯔ ꯍꯖꯔꯥꯠꯁꯤꯡꯗ ꯗꯔꯈꯥꯁꯅꯤ꯫ ꯑꯩꯗꯤ ꯃꯨꯊꯠꯇꯕꯅꯦ, ꯑꯗꯨ ꯀꯝꯗꯧꯔꯕꯖꯥꯠꯅꯣ? ꯁꯤꯗ꯫ ꯖꯅꯥꯕꯦ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯍꯗꯤꯁ ꯑꯃꯒ ꯏꯔꯣꯏꯅꯅ ꯆꯠꯂꯕꯁꯦ꯫ ꯗꯤꯅꯦ ꯃꯨꯕꯤꯟꯗ ꯍꯛꯀꯤ ꯔꯥꯁꯇꯥꯗ ꯆꯠꯂꯤꯁꯦ, ꯊꯣꯏꯖꯤꯜꯂꯛꯏꯁꯦ, ꯊꯦꯡꯈꯥꯡ ꯅꯥꯏꯅ ꯅꯥꯏꯅ ꯊꯦꯡꯖꯤꯜꯂꯛꯏꯁꯦ ꯁꯨꯝ ꯈꯜꯂꯨ꯫ ꯃꯨꯁꯥꯏꯂꯃꯥꯇꯨꯜ ꯀꯖꯖꯥꯕꯅ ꯑꯩ ꯅꯕꯤꯅꯦꯅ ꯗꯥꯋꯥ ꯇꯧꯗꯅ ꯍꯨꯐꯥꯖꯦ ꯁꯍꯥꯕꯥ 600, 600 ꯍꯦꯟꯅ ꯁꯍꯤꯗ ꯇꯧꯈꯤꯕꯅꯤꯗꯣ꯫ ꯃꯨꯁꯩꯂꯤꯃꯥꯇꯨꯜ ꯀꯖꯥꯕ ꯀꯧꯕ ꯅꯨꯄꯥꯁꯤꯅ ꯅꯕꯤꯅꯦ ꯗꯥꯋꯥ ꯇꯧꯁꯤꯜꯂꯛꯇꯅ꯫ ꯍꯖꯔꯠ ꯎꯁꯃꯥꯟꯒꯤ ꯃꯇꯝꯗ ꯍꯖꯔꯠ ꯑꯂꯤꯅ ꯑꯃꯤꯔꯨꯜ ꯃꯣꯃꯤꯅꯤꯟ ꯑꯣꯏꯒꯗꯕꯅꯤ, ꯎꯁꯃꯥꯟ ꯌꯥꯔꯣꯏ ꯍꯥꯏꯕꯒꯤ ꯖꯒꯔꯥ ꯑꯃ ꯇꯧꯁꯤꯜꯂꯛꯇꯅ ꯉꯁꯤ ꯁꯤꯌꯥ ꯀꯧꯕ ꯀꯧꯝ ꯑꯃ ꯊꯣꯛꯈꯤꯕꯅꯤ꯫ ꯑꯗꯨꯗꯒꯤ ꯃꯈꯥ ꯇꯥꯕꯗ ꯍꯖꯔꯠ ꯃꯧꯂꯥꯅꯥ ꯑꯍꯃꯗ ꯑꯂꯤ ꯃꯨꯖꯗꯤꯗ ꯑꯜꯐꯁꯥꯅꯤꯒꯤ ꯃꯇꯝꯗ ꯑꯛꯕꯔꯅ ꯃꯨꯁꯜꯃꯥꯟ ꯂꯣꯏꯁꯤꯟꯅꯅꯕ ꯑꯣꯂꯃꯥ ꯍꯥꯠꯇꯣꯔꯤꯕꯅꯤꯗꯣ꯫ ꯑꯗꯨꯒꯤ ꯃꯇꯨꯡꯗ ꯑꯪꯒ꯭ꯔꯦꯖꯅ ꯏꯟꯗꯤꯌꯥꯗꯒꯤ ꯏꯁꯂꯥꯝ ꯂꯣꯏꯁꯤꯟꯈꯤꯅꯅꯕ ꯑꯣꯂꯃꯥ ꯍꯥꯠꯇꯣꯔꯤꯕꯅꯤꯗꯣ꯫ ꯑꯗꯨꯒꯤ ꯃꯇꯨꯡꯗ ꯑꯍꯃꯗ ꯑꯂꯤ ꯕꯔꯦꯂꯤꯒꯤ ꯑꯍꯃꯗ ꯔꯖꯥ ꯈꯥꯟꯅ ꯀꯕꯔ ꯂꯥꯠꯀꯗꯕꯅꯦꯅ ꯇꯧꯁꯤꯜꯂꯛꯏꯕꯅꯤꯗꯣ꯫ ꯑꯗꯨꯒꯤ ꯃꯇꯨꯡꯗ ꯁꯩꯌꯦꯗ ꯑꯕꯨꯜ ꯑꯂꯥ ꯃꯧꯗꯨꯗꯤꯅ ꯑꯍꯂꯦ ꯍꯗꯤꯁ ꯍꯧꯗꯣꯔꯛꯑꯒ ꯑꯩꯈꯣꯏꯕꯨ ꯃꯥꯡꯍꯟ ꯇꯥꯛꯍꯟꯅꯕ ꯍꯣꯠꯅꯔꯛꯏꯕꯗꯣ ꯍꯧꯖꯤꯛ ꯑꯩꯈꯣꯏꯒꯤ ꯅꯈꯣꯏꯒꯤ ꯖꯃꯥꯅꯥꯗ ꯑꯃꯁꯨ ꯄꯣꯛꯂꯛꯑꯕꯒꯤ ꯋꯥꯅꯤ꯫ ꯁꯤꯗꯒꯤ ꯆꯦꯛꯁꯤꯟꯒꯗꯕꯅꯤ ꯍꯥꯏꯕꯅꯤ꯫ ꯆꯦꯛꯁꯤꯟꯒꯗꯕꯅꯤ꯫ ꯍꯥꯏꯕꯗꯤ ꯃꯈꯣꯏ ꯄꯨꯝꯅꯃꯛ ꯑꯩ ꯍꯛꯅꯤ, ꯑꯩꯈꯣꯏꯅ ꯍꯛꯅꯤ, ꯑꯩꯈꯣꯏꯅ ꯑꯁꯦꯡꯕ ꯂꯩꯁꯤ ꯂꯣꯏꯅ ꯍꯥꯏꯒꯅꯦꯕ꯫ ꯍꯥꯏꯁꯅꯣꯕ, ꯑꯩꯈꯣꯏꯗꯤ ꯗꯂꯤꯜꯗ, ꯈꯇꯨ ꯀꯤꯇꯥꯕꯠꯇ ꯏꯙꯔ ꯎꯙꯔꯗꯒꯤ ꯍꯥꯏꯕ ꯅꯠꯇꯕ, ꯀꯨꯔꯥꯟ ꯑꯃꯗꯤ ꯍꯗꯤꯁ, ꯁꯍꯥꯕꯥꯒꯤ ꯈꯣꯡꯊꯥꯡꯗꯣ ꯑꯗꯨꯒ ꯀꯅꯥ ꯆꯥꯟꯅꯔꯤ ꯍꯥꯏꯕꯁꯦ ꯑꯩꯈꯣꯏꯅ ꯆꯣꯏ ꯆꯥꯡ ꯇꯧꯔꯕ ꯀꯥꯟꯗ ꯑꯗꯨ ꯈꯟꯒꯠꯀꯗꯕ꯫ ꯑꯗꯨ ꯑꯩꯈꯣꯏꯅ ꯍꯣꯠꯅꯒꯗꯕꯅꯤ꯫ ꯑꯜꯂꯥꯍꯅ ꯑꯩꯈꯣꯏꯕꯨ ꯄꯥꯡꯒꯜ ꯄꯤꯔꯕꯁꯨ꯫ ꯑꯗꯨꯕꯨꯗꯤ ꯐꯩꯌꯦ꯫ ꯑꯗꯨꯅ ꯁꯤ ꯃꯔꯨ ꯑꯣꯏꯕ ꯊꯕꯛ ꯑꯃ ꯇꯧꯔꯤ꯫ ꯖꯨꯟꯒꯤ ꯇꯥꯡ 12, ꯍꯣꯔꯦꯟ ꯍꯥꯏꯂꯥꯏꯠ ꯇꯧꯗꯣꯏꯅꯤ꯫ 1995꯫ ꯑꯗꯨ ꯅꯨꯡꯉꯥꯏꯇꯕ ꯋꯥꯅꯤ, ꯆꯠꯂꯣ, ꯅꯪ ꯑꯩꯒ ꯆꯠꯃꯤꯟꯅꯔꯣ꯫ ꯖꯨꯟꯒꯤ ꯇꯥꯡ 9, ꯁꯣꯛ 1995꯫ ꯐꯣꯟꯗ ꯊꯥꯔꯤꯁꯤ ꯀꯔꯤꯅꯣ ꯈꯪꯉꯕꯣ? ꯁꯤꯒꯤ ꯅꯨꯃꯤꯠ ꯍꯨꯝꯅꯤꯒꯤ ꯒꯦꯞꯁꯤꯗ ꯑꯥꯂꯝꯒꯤ ꯑꯣꯏꯕ ꯄ꯭ꯔꯤꯊꯤꯕꯤ ꯃꯁꯥ ꯄꯨꯝꯕꯒꯤ ꯑꯣꯏꯕ ꯗꯥꯔꯨꯜ ꯇꯕ꯭ꯂꯤꯛꯇ ꯐꯅꯥ ꯐꯥꯅꯤ ꯑꯣꯏꯅ ꯃꯁꯥꯒꯤ ꯖꯤꯟꯗꯒꯤ ꯀꯠꯊꯣꯛꯈ꯭ꯔꯕ ꯃꯤꯑꯣꯏ 10ꯒꯤ ꯕꯣꯔꯗ ꯑꯗꯨꯅ ꯑꯁ, ꯃꯨꯊꯠꯂꯣ, ꯃꯨꯊꯠꯂꯣ꯫ ꯂꯦꯞꯅꯔꯝꯃꯦ꯫ ꯀꯔꯤ ꯑꯣꯏꯅ ꯂꯦꯞꯅꯔꯝꯃꯦ? ꯍꯧꯖꯤꯛꯇꯤ ꯑꯃꯤꯔ ꯁꯤꯁꯇꯦꯝ ꯂꯩꯕ ꯌꯥꯔꯔꯣꯏ꯫ ꯍꯖꯔꯠꯀꯤ ꯋꯁꯤꯌꯠꯅꯤ, ꯅꯁꯤꯍꯠꯅꯤ, ꯀꯤꯇꯥꯕꯤ ꯁꯀꯜꯗꯁꯨ ꯂꯩꯔꯦ꯫ ꯑꯗꯨꯅ ꯃꯤ ꯑꯃꯅ ꯕꯕꯥ ꯁꯥꯔꯒ, ꯃꯤ ꯑꯃꯅ ꯒꯨꯟꯗꯥꯒꯔꯗꯤ ꯇꯧꯔꯒ, ꯃꯤ ꯑꯃꯅ ꯃꯁꯥꯅ ꯃꯁꯥꯕꯨ "I am the king" ꯍꯥꯏꯅ ꯍꯥꯏꯔꯒ ꯆꯠꯅꯕ ꯌꯥꯔꯔꯣꯏ꯫ ꯄꯨꯝꯅꯃꯛꯀꯤ ꯌꯥꯅꯕ ꯔꯥꯏ ꯃꯁꯣꯔꯥ ꯇꯧꯔꯕ ꯃꯇꯨꯡꯗ, ꯈꯟꯅꯔꯕ ꯃꯇꯨꯡꯗ ꯇꯕ꯭ꯂꯤꯛ ꯖꯃꯥꯠꯀꯤ ꯊꯕꯛ ꯇꯧꯒꯗꯕꯅꯤ ꯍꯥꯏꯕꯁꯦ ꯁꯣꯛ 1999, 95ꯒꯤ ꯖꯨꯟꯒꯤ ꯇꯥꯡ 12ꯗ ꯑꯃꯨꯛ ꯍꯦꯟꯅ ꯇꯥꯏꯠ ꯇꯧꯁꯤꯜꯂꯤ, ꯂꯣꯏꯁꯤꯜꯂꯤ ꯄꯨꯔꯥ꯫ ꯑꯗ ꯃꯧꯂꯥꯅꯥꯅ, ꯑꯃꯤꯔ ꯁꯥꯂꯤꯁꯅ ꯃꯤ 10ꯒꯤ ꯕꯣꯔꯗ ꯑꯃ ꯁꯦꯝꯍꯜꯂꯦ꯫ ꯃꯤ 10ꯒꯤ ꯕꯣꯔꯗꯇꯨꯅ ꯇꯧꯒꯗꯕ ꯊꯕꯛ ꯊꯧꯔꯝ ꯇꯥꯛꯍꯜꯂꯦ꯫ ꯑꯗꯒꯤ ꯃꯥ ꯂꯩꯈꯤꯗ꯭ꯔꯦ꯫ ꯂꯩꯈꯤꯗ꯭ꯔꯕ ꯃꯇꯨꯡꯗ ꯃꯥꯅ ꯋꯁꯤꯌꯠ ꯅꯁꯤꯌꯠ ꯇꯧꯔꯝꯕ ꯃꯌꯥꯝꯁꯦ ꯄꯨꯜꯂꯒ ꯑꯃꯤꯔ ꯂꯩꯕ ꯌꯥꯔꯔꯣꯏ, ꯁꯨꯃꯥꯏꯅ ꯇꯧꯔꯛꯇꯕꯅꯤꯀꯣ ꯍꯥꯏꯗꯅ ꯊꯝꯕꯤꯔꯝꯃꯤ꯫ ꯁꯨꯝ ꯃꯊꯪ ꯃꯊꯪ ꯂꯥꯛꯄꯅ ꯁꯣꯛ 95ꯗꯒꯤꯅ 98 ꯐꯥꯎꯒꯤ ꯃꯅꯨꯡꯁꯤꯗ ꯍꯥꯏꯔꯤꯕ ꯕꯣꯔꯗꯀꯤ ꯃꯦꯝꯕꯔ, ꯋꯥꯔꯜꯒꯤ ꯑꯣꯏꯕ ꯂꯦꯚꯦꯜꯒꯤ ꯕꯣꯔꯗꯀꯤ ꯃꯦꯝꯕꯔꯁꯦ ꯃꯤ ꯃꯔꯤ ꯃꯉꯥ ꯋꯐꯥꯠ ꯑꯣꯏꯔꯦ, ꯁꯤꯔꯦ꯫ ꯃꯁꯤ ꯃꯍꯨꯠ ꯍꯥꯞꯁꯤ, ꯃꯍꯨꯠ ꯍꯥꯞꯁꯤ, ꯃꯍꯨꯠ ꯍꯥꯞꯁꯤ, ꯃꯇꯤꯛ ꯆꯥꯕ ꯗꯥꯋꯠ ꯇꯕ꯭ꯂꯤꯛꯀꯤ ꯃꯩꯗꯥꯟꯗ ꯄꯨꯔꯥ ꯖꯤꯟꯗꯒꯤ ꯈꯄꯥꯏꯔꯕ ꯂꯩ꯫ ꯃꯍꯨꯠ ꯍꯥꯞꯁꯤ ꯍꯥꯏꯕꯗ ꯅꯤꯄꯥ ꯑꯃꯅ ꯌꯥꯗꯦ꯫ ꯅꯤꯄꯥ ꯑꯃꯅ ꯁꯨꯛꯌꯥ ꯌꯥꯗꯦ, ꯁꯨꯛꯌꯥ ꯌꯥꯗꯦ, ꯁꯨꯛꯌꯥ ꯌꯥꯗꯦ꯫ ꯑꯗꯨꯝ ꯍꯥꯞꯄꯦ꯫ ꯀꯅꯥꯅ ꯌꯥꯗꯦ? ꯃꯧꯂꯥꯅꯥ ꯁꯥꯗ ꯀꯥꯟꯗꯂꯨꯏꯅ ꯌꯥꯗꯦ꯫ ꯃꯥꯁꯨ ꯍꯥꯏꯔꯤꯕ ꯋꯥꯔꯜꯒꯤ ꯃꯦꯝꯕꯔꯁꯤ, ꯕꯣꯔꯗꯀꯤ ꯃꯦꯝꯕꯔꯗꯨꯗꯤ ꯃꯥꯁꯨ ꯑꯃꯅꯤ꯫ ꯃꯥꯅ ꯌꯥꯗꯦ, ꯁꯨꯛꯌꯥ ꯌꯥꯗꯦ꯫ ꯁꯨꯝ ꯕꯣꯔꯗꯀꯤ ꯃꯦꯝꯕꯔꯁꯤ ꯍꯥꯞꯇꯗꯅ ꯂꯩꯕꯅ, ꯁꯨꯝ ꯂꯩꯕꯅ, ꯃꯃꯩ ꯇꯥꯔꯛꯄꯗ ꯁꯣꯛ 2018 ꯐꯥꯎꯕꯗꯗꯤ ꯃꯈꯣꯏ ꯑꯅꯤꯇ ꯉꯥꯏꯔꯦ꯫ ꯃꯧꯂꯥꯅꯥ ꯁꯥꯗ ꯑꯃꯗꯤ ꯍꯥꯖꯤ ꯑꯕꯗꯨꯜ ꯋꯥꯍꯥꯕ ꯄꯥꯀꯤꯁꯇꯥꯟ, ꯃꯈꯣꯏ ꯑꯅꯤꯇ ꯉꯥꯏꯔꯦ, ꯀꯅꯥꯝ ꯐꯥꯎꯕ ꯂꯩꯇꯦ꯫ ꯃꯁꯤꯗ ꯃꯔꯛꯇ ꯋꯥꯔꯤ ꯃꯌꯥꯝ ꯑꯃ ꯂꯩꯔꯤ꯫ ꯀꯔꯤ ꯂꯩꯔꯤ? ꯅꯤꯖꯥꯃꯨꯗꯤꯟ ꯃꯔꯀꯖꯗ ꯂꯩꯔꯤꯕ ꯋꯥꯔꯜꯒꯤ ꯕꯣꯔꯗꯀꯤ ꯃꯦꯝꯕꯔꯒꯤ ꯃꯤ ꯃꯉꯥꯁꯦ ꯃꯁꯤꯅ ꯈꯟꯅ ꯈꯟꯅꯔꯒ, ꯈꯟꯅ ꯈꯟꯅꯔꯒ ꯇꯧꯒꯗꯕ ꯊꯕꯛꯁꯤꯡꯗꯣ ꯍꯞꯇꯥ ꯋꯥꯏ, ꯍꯟꯗꯛꯀꯤ ꯍꯞꯇꯥꯁꯤꯃꯅ ꯃꯧꯂꯥꯅꯥ ꯑꯃꯤꯌꯥꯒꯤ ꯍꯞꯇꯥꯅ ꯏꯗꯥꯔꯥ ꯋꯇꯟ ꯑꯣꯏꯒꯗꯕ, ꯃꯊꯪꯒꯤ ꯍꯞꯇꯥꯅ ꯁꯥꯠ ꯁꯥꯟ ꯑꯣꯏꯒꯗꯕ ꯍꯥꯏꯕꯅꯆꯤꯡꯕꯁꯤ ꯌꯥꯊꯣꯛꯑꯒ ꯇꯧꯒꯗꯕ ꯄꯣꯠꯁꯤꯗ ꯃꯥꯅ ꯌꯥꯗ꯭ꯔꯦ, ꯁꯨꯛꯌꯥ ꯌꯥꯗ꯭ꯔꯦ, ꯃꯁꯣꯔꯥ ꯇꯧꯁꯤ ꯌꯥꯗ꯭ꯔꯦ, ꯃꯥꯒꯤ ꯑꯄꯥꯝꯕꯗ ꯑꯗꯨꯝ ꯇꯧꯈ꯭ꯔꯦ, ꯃꯥꯒꯤ ꯑꯄꯥꯝꯕꯗ ꯑꯗꯨꯝ ꯇꯧꯈ꯭ꯔꯦ, ꯃꯥꯒꯤ ꯑꯄꯥꯝꯕꯗ ꯑꯗꯨꯝ ꯇꯧꯈ꯭ꯔꯦ꯫ ꯑꯇꯩꯁꯨ ꯃꯦꯅꯤꯡ ꯂꯩ꯫ ꯌꯍꯥ ꯇꯛ ꯀꯦ ꯃꯥꯗꯤ ꯆꯍꯤ 31-2ꯒꯤ ꯑꯉꯥꯡꯅꯤ꯫ ꯃꯥꯒ ꯄꯨꯟꯃꯤꯟꯅꯔꯨꯔꯤꯕ ꯑꯆꯧꯕꯁꯤꯡꯗꯨꯗꯤ ꯆꯍꯤ 70ꯒꯤ, 80ꯒꯤ, 75ꯒꯤ, 80ꯒꯤ ꯑꯣꯏꯕ ꯑꯆꯧ ꯑꯆꯧꯕ ꯑꯥꯂꯤꯝ ꯉꯥꯛꯇꯅꯤ, ꯕꯨꯖꯨꯔꯒ ꯉꯥꯛꯇꯅꯤ꯫ ꯇꯧꯕꯇꯒꯤꯕꯨ ꯋꯥ ꯑꯃ ꯐꯥꯎꯕ ꯂꯧꯗ꯭ꯔꯦ꯫ ꯃꯥꯅ ꯇꯧꯅꯤꯡ ꯇꯧꯅꯤꯡꯕꯗ ꯇꯧꯔꯦ, ꯇꯧꯅꯤꯡ ꯇꯧꯅꯤꯡꯕꯗ ꯇꯧꯔꯦ꯫ ꯃꯁꯣꯔꯥ ꯐꯝꯃꯦ, ꯃꯌꯥꯝꯁꯨ ꯀꯧꯊꯣꯛꯇ꯭ꯔꯦ, ꯅꯍꯥ ꯈꯔꯒ ꯐꯝꯂꯦ꯫ ꯍꯌꯦꯡꯒꯤ ꯃꯒ꯭ꯔꯤꯕ ꯕꯥꯠꯇ ꯀꯅꯥꯅꯣ ꯍꯥꯏꯁꯨ ꯃꯥꯅ ꯑꯗꯨꯝ ꯇꯧꯔꯦ꯫ ꯐꯖꯔ ꯕꯥꯠ ꯀꯅꯥꯅꯣꯁꯨ ꯃꯥꯅ ꯑꯗꯨꯝ ꯇꯧꯔꯦ꯫ ꯔꯋꯥꯡꯒꯤ ꯍꯦꯗꯥꯌꯠ ꯃꯥꯅ ꯇꯧꯔꯦ꯫ ꯋꯥꯛꯐꯀꯤ ꯍꯦꯗꯥꯌꯠ ꯃꯥꯅ ꯇꯧꯔꯦ꯫ ꯇꯣꯇꯦꯜꯂꯤ ꯃꯥꯅ ꯃꯤꯂꯤꯇꯔꯤ ꯁꯥꯁꯟ ꯇꯧꯅ ꯅꯤꯖꯥꯃꯨꯗꯤꯟ ꯃꯔꯀꯖꯁꯤꯗ ꯆꯂꯥꯏꯈ꯭ꯔꯦ, ꯃꯇꯝ ꯁꯥꯡꯅ ꯆꯂꯥꯏꯈ꯭ꯔꯦ, ꯕꯨꯖꯨꯔꯒ ꯗꯣꯁꯇꯣ꯫ ꯚꯥꯞ ꯇꯥꯏꯀꯣ? ꯋꯥꯔꯤꯁꯤ ꯚꯥꯞ ꯇꯥꯎ꯫ ꯀꯔꯤꯗꯒꯤ ꯑꯅꯤ ꯊꯣꯛꯄꯅꯣ ꯑꯗꯨꯅꯤ ꯂꯥꯛꯀꯗꯧꯔꯤꯁꯤ꯫ ꯄꯨꯔꯥ ꯃꯤꯂꯤꯇꯔꯤ ꯁꯥꯁꯟ ꯆꯂꯥꯏꯈ꯭ꯔꯦ ꯃꯥꯅ꯫ ꯃꯇꯝꯗꯨꯗ ꯂꯩꯔꯤꯕ ꯆꯥꯎꯔ ꯆꯥꯎꯔꯕ ꯎꯂꯃꯥꯁꯤꯡ, ꯍꯖꯔꯠ ꯃꯧꯂꯥꯅꯥ ꯏꯖꯥꯔꯨꯜ ꯍꯁꯟ, ꯍꯖꯔꯠ ꯃꯧꯂꯥꯅꯥ ꯖꯨꯕꯩꯔ ꯍꯦꯂꯥꯒꯤ ꯏꯟꯁꯥꯟꯗꯣ, ꯍꯖꯔꯠ ꯃꯧꯂꯥꯅꯥ ꯏꯅꯥꯃꯨꯜ ꯍꯁꯟ ꯔꯍꯃতুꯜꯂꯥꯍꯤ ꯑꯂꯩꯍꯤ ꯁꯥꯍꯤꯕꯖꯥꯗꯥꯅꯦ, ꯃꯥꯏ ꯃꯆꯥ ꯏꯕꯨꯡꯉꯣꯅꯦ꯫ ꯑꯜꯂꯥꯍꯒꯤ ꯋꯥꯂꯤ ꯑꯣꯏꯕꯒꯤ ꯔꯧꯅꯛ ꯄꯨꯝꯅꯃꯛ, ꯅꯨꯔ ꯄꯨꯝꯅꯃꯛ ꯌꯥꯎꯕꯅꯦ ꯍꯖꯔꯠ ꯃꯧꯂꯥꯅꯥ ꯖꯨꯕꯩꯔ ꯁꯥꯍꯕ꯫ ꯃꯥꯅ ꯀꯥꯝ ꯑꯝꯇ ꯂꯧꯕ ꯅꯠꯇꯦ, ꯀꯥꯝ ꯑꯝꯇ ꯂꯧꯕ ꯅꯠꯇꯦ꯫ ꯄꯨꯔꯥ ꯒꯨꯟꯗꯥ ꯇꯧꯔ ꯂꯩꯈ꯭ꯔꯕꯅꯦ꯫ ꯃꯦꯔꯦ ꯗꯣꯁꯇꯣ꯫ ꯈꯔ ꯇꯧꯔꯣ, ꯇꯧꯔꯣ꯫ ꯀꯩꯁꯨ ꯀꯥꯏꯗꯦ, ꯀꯩꯁꯨ ꯀꯥꯏꯗ꯭ꯔꯣ꯫ ꯁꯤꯅꯤ ꯑꯩꯈꯣꯏ ꯊꯕꯛ ꯀꯥꯏꯈ꯭ꯔꯕꯣ? ꯊꯕꯛꯁꯤ ꯀꯥꯏꯔꯦ, ꯀꯥꯏꯔꯦ, ꯇꯣꯏꯔꯦ꯫ ꯀꯃꯥꯏꯅ ꯇꯣꯏꯕ ꯍꯧꯏ? ꯍꯖꯔꯠ ꯃꯧꯂꯥꯅꯥ ꯏꯅꯥꯃꯨꯜ ꯍꯁꯟ ꯔꯍꯃতুꯜꯂꯥꯍꯤ ꯑꯂꯩꯍꯤꯕꯨ ꯍꯥꯏꯔꯤꯃꯤꯅꯦ꯫ ꯃꯥꯅ ꯍꯥꯏꯔꯤꯃꯤꯅꯦ꯫ ꯀꯔꯤꯅ ꯍꯥꯏꯒꯦꯕꯨ? ꯆꯍꯤ 30ꯁꯤ ꯗꯥꯋꯠ ꯑꯃꯗꯤ ꯇꯕ꯭ꯂꯤꯒꯀꯤ ꯊꯕꯛꯁꯤ ꯚꯥꯞ ꯇꯥꯗꯗꯅ ꯄꯨꯃꯥꯡ ꯃꯥꯡꯍꯟꯗꯅ ꯈꯥꯟꯗꯥ ꯍꯦꯛ ꯑꯣꯟꯊꯣꯛꯇꯅ ꯊꯅꯝꯃꯤꯗ꯫ ꯁꯤꯅꯤꯅꯦ ꯃꯥꯅ ꯍꯥꯏꯁꯦ ꯃꯥꯏ ꯕꯌꯥꯟꯗ꯫ ꯁꯤ ꯀꯅꯥꯕꯨꯅꯣ? ꯁꯤ ꯀꯅꯥꯕꯨꯅꯣ? ꯍꯖꯔꯠ ꯃꯧꯂꯥꯅꯥ ꯏꯅꯥꯃꯨꯜ ꯍꯁꯟꯕꯨ ꯍꯥꯏꯔꯤꯃꯤꯅꯦ꯫ ꯍꯖꯔꯠ ꯃꯧꯂꯥꯅꯥ ꯏꯅꯥꯃꯨꯜ ꯍꯁꯟꯕꯨ ꯃꯥꯅ ꯍꯥꯏꯔꯤꯕ, ꯆꯍꯤ 30ꯁꯤ ꯗꯥꯋꯠꯀꯤ ꯊꯕꯛꯁꯤ ꯄꯨꯃꯥꯡ ꯃꯥꯡꯍꯟꯗꯅ ꯊꯅꯝꯃꯤ꯫ पूरा एक संगठन के जैसे, एक ऑर्गेनाइजेशन के जैसे रख दिया ꯍꯥꯏꯅ ꯍꯥꯏꯔꯤꯃꯤꯅꯦ ꯃꯥꯅ꯫ ꯃꯆꯥ ꯏꯕꯨꯡ ꯍꯖꯔꯠ ꯃꯧꯂꯥꯅꯥ ꯖꯨꯕꯩꯔ ꯔꯍꯃꯇꯨꯜꯂꯥꯍꯤ ꯑꯂꯩꯍꯤꯒꯤ ꯃꯊꯕꯥꯛꯁꯤꯗ ꯁꯥꯎꯅ ꯃꯇꯣꯡ ꯑꯣꯏꯕ ꯈꯥꯡꯉꯤꯅꯦ꯫ ꯑꯩꯒꯤ ꯕꯕꯥꯅꯤꯀꯣ ꯃꯥꯅ ꯍꯥꯏꯁꯦ꯫ ꯑꯩꯒꯤ ꯕꯕꯥꯕꯨꯅꯤꯀꯣ ꯃꯥꯅ ꯍꯥꯏꯁꯦ꯫ ꯖꯥꯠ ꯖꯥꯠꯀꯤ ꯋꯥꯁꯤ ꯍꯥꯏꯌꯦ꯫ ꯖꯥꯠ ꯖꯥꯠꯀꯤ ꯋꯥꯁꯤ ꯍꯥꯏꯌꯦ ꯅꯤꯖꯥꯃꯨꯗꯤꯟ ꯃꯔꯀꯖꯁꯤ꯫ यहाँ तक कि ꯑꯩꯈꯣꯏꯒꯤ ꯑꯆꯧꯕ ꯎꯂꯃꯥ ꯃꯈꯩꯅ ꯗꯥꯋꯠ ꯑꯃꯗꯤ ꯇꯕ꯭ꯂꯤꯒꯀꯤ ꯊꯕꯛꯇ ꯁꯨꯞꯅꯒꯤ ꯑꯜꯂꯥꯍꯒꯤ ꯂꯝꯕꯤꯗ ꯖꯥꯟ, ꯃꯥꯜ, ꯋꯛꯇ ꯑꯍꯨꯝꯁꯤ ꯀꯠꯊꯣꯛꯄꯗ ꯑꯩꯈꯣꯏꯅ ꯑꯜꯂꯥꯍꯗꯒꯤ ꯐꯪꯂꯤꯕ ꯏꯅꯥꯝ ꯏꯀꯔꯥꯝꯗꯨ ꯈꯛꯇ ꯂꯤꯌꯨ꯫ ꯈꯨꯔꯨꯖꯒꯤ ꯕꯔꯀꯠ ꯔꯍꯃꯠꯇꯨꯇ ꯂꯤꯌꯨ꯫ ꯏꯃꯥꯟ ꯇꯥꯟꯁꯤꯟꯕꯒꯤ ꯗꯔꯀꯥꯔꯗꯨꯇ ꯂꯤꯌꯨ꯫ ꯗꯤꯟꯗ ꯆꯠꯄ ꯇꯝꯕꯗ ꯑꯩꯈꯣꯏꯗ ꯐꯪꯉꯤꯕꯗꯨꯇ ꯂꯤꯌꯨ ꯍꯥꯏꯅ ꯑꯩꯈꯣꯏꯕꯨ ꯑꯦꯛ ꯁꯦꯂꯦꯕꯁ ꯑꯃꯒꯤ ꯃꯅꯨꯡꯗ ꯊꯝꯕꯤꯔꯝꯃꯦꯕ꯫ ꯑꯩꯈꯣꯏ ꯕꯌꯥꯟ ꯑꯇꯩ ꯍꯥꯏꯕ ꯌꯥꯗꯦ꯫ ꯁꯦ ꯁꯤꯐꯥꯠꯀꯤ ꯃꯅꯨꯡꯗꯇ ꯍꯥꯏꯒꯗꯕꯅꯦꯕ꯫ ꯗꯥꯋꯠ ꯑꯃꯗꯤ ꯇꯕ꯭ꯂꯤꯒꯀꯤ ꯁ꯭ꯇꯦꯖꯇ ꯍꯥꯏꯒꯗꯕꯁꯦ꯫ ꯃꯥꯗꯤ ꯑꯗꯨꯗꯤ ꯈꯪꯗ꯭ꯔꯦ꯫ ꯃꯥꯗꯤ ꯈꯪꯗꯦ, ꯃꯔꯝꯗꯤ ꯃꯥꯒꯤ ꯃꯄꯨꯟꯁꯤꯗ ꯇꯤꯟ ꯇꯤꯟ ꯆꯠꯄ ꯅꯠꯇ꯭ꯔꯤꯃꯤꯅ ꯀꯃꯥꯏꯅ ꯈꯪꯒꯅꯤ? ꯇꯤꯟ ꯇꯤꯟꯁꯨ ꯆꯠꯇꯦ ꯃꯥꯗꯤ꯫ ꯍꯪꯉꯣ, ꯀꯁꯝ ꯈꯨꯗꯥ ꯄꯥꯛꯀꯤ ꯏꯔꯤ ꯂꯥꯏꯔꯤꯛꯇ, ꯑꯩ ꯋꯥꯁꯛ ꯍꯥꯏꯁꯦ, ꯀꯁꯝ ꯈꯨꯗꯥ ꯄꯥꯛꯀꯤ ꯏꯔꯤ ꯂꯥꯏꯔꯤꯛꯇ ꯃꯥ ꯅꯨꯃꯤꯠ 3ꯅꯤ ꯐꯥꯎꯒꯤ ꯃꯥ ꯊꯣꯛꯇ꯭ꯔꯤ꯫ ꯑꯩ ꯀꯩꯅꯣꯅꯦ꯫ ꯍꯖꯔꯠ ꯃꯧꯂꯥꯅꯥ ꯁꯥꯗ ꯁꯥꯍꯕꯁꯦ 3 ꯗꯤꯟ ꯖꯃꯥ ꯊꯣꯛꯇ꯭ꯔꯤꯕ, 3 ꯗꯤꯟ꯫ ꯚꯥꯞ ꯇꯥꯕ꯭ꯔꯥ? 3 ꯗꯤꯟ ꯖꯃꯥ ꯊꯣꯛꯇ꯭ꯔꯤꯕ꯫ ꯖꯃꯥꯠꯀꯤ ꯃꯔꯝ꯫ ꯑꯗꯨꯅ ꯎꯁꯨꯜꯗꯨ ꯈꯪꯗ꯭ꯔꯕꯅꯤꯅ, ꯑꯩꯈꯣꯏ ꯆꯤꯜꯂꯥ ꯉꯁꯤ ꯑꯜꯂꯥꯒꯤ ꯐꯖꯜ ꯀꯔꯝꯗꯒꯤ ꯀꯩꯅꯣꯗ ꯑꯩꯈꯣꯏ ꯇꯔꯇꯤꯞꯇ ꯆꯍꯤ ꯑꯅꯤ, ꯑꯍꯨꯝ, ꯃꯔꯤꯁꯤ ꯊꯣꯛꯆꯔꯤꯕꯀꯣ꯫ ꯁꯤꯗ ꯐꯥꯎꯕ ꯀꯁꯝ ꯁꯨꯛꯈꯪ ꯈꯪꯗꯦ, ꯂꯣꯠꯄ ꯂꯥꯛꯅꯔꯤꯕ꯫ ꯍꯟꯗꯛ ꯒꯨꯖꯔꯥꯠ ꯄꯥꯂꯟꯄꯨꯔꯗ ꯑꯩ ꯆꯠꯂꯨꯅꯦ, ꯆꯤꯂꯥꯁꯦ꯫ ꯁꯤꯗ ꯐꯝꯃꯤ ꯄꯥꯂꯟꯄꯨꯔꯒꯤ ꯑꯩꯅ ꯇꯥꯔꯨꯕ ꯒꯥꯎꯗꯨ꯫ ꯑꯩꯁꯤ ꯃꯈꯣꯏꯅ ꯋꯥ ꯍꯥꯏꯌꯨ ꯍꯥꯏꯔꯛꯀꯗ꯭ꯔꯥ, ꯁꯤꯒꯤ ꯍꯨꯃꯥꯡꯁꯤ ꯌꯥꯡꯂꯦꯟꯁꯤꯗ ꯆꯦꯜꯂꯤ꯫ ꯃꯔꯝꯗꯤ ꯌꯥꯝꯅ ꯂꯨꯕ ꯗꯀꯤꯛ ꯑꯣꯏꯕ ꯃꯁꯂꯥ ꯂꯩ ꯍꯥꯏꯕ꯫ ꯁꯤꯗ ꯌꯥꯝꯅ ꯑꯀꯨꯞꯄ ꯎꯁꯨꯜ ꯂꯩ ꯍꯥꯏꯕ꯫ ꯎꯝꯃꯠꯀꯤ ꯃꯊꯃꯣꯏ ꯀꯥꯏꯍꯟꯕ ꯌꯥꯗꯕ ꯂꯩ ꯍꯥꯏꯕ꯫ ꯎꯝꯃꯠ ꯌꯣꯔꯤꯒꯗꯕꯩ ꯋꯥꯇꯅꯦꯕ ꯁꯤꯗꯗꯤ꯫ ꯑꯩ ꯍꯦꯛꯇ ꯑꯐꯥꯎ ꯑꯔꯤꯡꯅ ꯃꯨꯐꯇꯤꯅꯤ, ꯑꯗꯨꯅꯤ, ꯑꯗꯥꯅꯤ, ꯑꯁꯤꯅꯦꯅ ꯗꯥꯋꯠꯀꯤ ꯇꯕ꯭ꯂꯤꯛꯀꯤ ꯃꯩꯗꯥꯟꯗ ꯑꯩ ꯃꯥꯡ ꯊꯪꯈꯤꯕ ꯌꯥꯗꯦꯕ꯫ ꯁꯤꯗꯤ ꯀꯨꯔꯕꯥꯅꯤ, ꯖꯤꯟꯗꯒꯤ ꯀꯨꯔꯕꯥꯅꯤ ꯄꯤꯔꯤꯕꯒꯤ ꯃꯇꯤꯛ ꯑꯜꯂꯥꯅ ꯃꯥꯡꯗ ꯄꯨꯈꯤꯅꯦꯕ꯫ ꯍꯩꯁꯤꯡꯉꯦꯅ ꯉꯥꯡꯕ ꯍꯦꯟꯅ ꯀꯌꯥ ꯄꯣꯠꯇꯦ꯫ ꯑꯗꯨ ꯇꯤꯟ ꯅꯤꯡꯊꯧꯇ ꯃꯥꯅꯗꯤ ꯀꯔꯤ ꯈꯪꯒꯅꯤꯕ? ꯈꯪꯗꯦ꯫ ꯑꯗꯨꯅ ꯏꯇꯦꯛ ꯇꯦꯛꯄꯒꯤ ꯋꯥꯁꯤ ꯇꯧꯍꯜꯂꯛꯇꯅ ꯃꯥꯅ ꯃꯥꯒꯤ ꯑꯣꯏꯕ ꯃꯔꯅꯥꯏ ꯁꯦꯂꯦꯕꯁꯁꯤꯗ ꯄꯣꯠꯁꯤ ꯃꯌꯥꯝ ꯑꯃ ꯍꯥꯞꯆꯤꯜꯂꯛꯏ꯫ ꯑꯍꯜ ꯑꯍꯨꯝꯅ ꯌꯥꯠꯂꯝꯕ ꯄꯣꯠꯁꯦ ꯃꯁꯤ ꯊꯨꯒꯥꯏꯔꯒ ꯃꯥꯒꯤ ꯑꯣꯏꯕ ꯃꯌꯥꯝ ꯑꯃ ꯍꯥꯞꯆꯤꯜꯂꯛꯑꯦ꯫ ꯀꯔꯤ ꯍꯥꯞꯆꯤꯜꯂꯛꯑꯦ? ꯀꯃꯥꯏꯅ ꯂꯣꯛꯗꯥꯎꯟꯗ ꯃꯣꯍꯂꯥꯗꯒꯤ ꯅꯥꯕꯥꯂꯤꯒ ꯃꯌꯥꯝ ꯄꯨꯊꯣꯛꯑꯒ ꯃꯁꯖꯤꯗꯇ ꯂꯩꯍꯜꯂꯤꯗꯨ ꯇꯧꯈꯤꯕ꯭ꯔꯥ ꯇꯧꯗꯕ꯭ꯔꯥ? ꯁꯤ ꯃꯥꯒꯤ ꯍꯥꯞꯆꯤꯜꯂꯛꯏ꯫ ꯃꯣꯍꯂꯥꯗꯒꯤ ꯅꯥꯕꯥꯂꯤꯒ ꯃꯌꯥꯝ ꯄꯨꯊꯣꯔꯒ ꯃꯥꯏ ꯃꯥꯏ ꯃꯁꯖꯤꯗꯇ ꯊꯝꯃꯤꯕ꯫ ꯀꯔꯤꯅꯤꯒꯦ ꯁꯤꯅ? ꯑꯩꯅ ꯍꯥꯏꯔꯦ꯫ ꯃꯁꯤ ꯀꯔꯤ ꯀꯧꯒꯦ ꯁꯤꯕꯣ? ꯑꯩꯅ ꯍꯥꯏꯔꯦ꯫ ꯃꯁꯖꯤꯗ ꯑꯕꯥꯗꯤꯅꯦ꯫ ꯂꯥ ꯍꯥꯎꯂ ꯋꯥꯂꯥ ꯀꯨꯋ꯭ꯋꯥ꯫ ꯃꯁꯖꯤꯗ ꯑꯕꯥꯗꯤ꯫ ꯃꯁꯖꯤꯗ ꯑꯕꯥꯗꯤ ꯍꯥꯏꯗꯤ ꯃꯁꯖꯤꯗꯁꯤ ꯑꯩꯈꯣꯏꯒꯤ ꯍꯣꯇꯦꯜꯒꯤ ꯔꯨꯝ ꯑꯃꯗꯧꯅ ꯆꯥꯔ ꯊꯣꯡꯉ ꯂꯩꯔꯒ ꯑꯗꯨꯝ ꯂꯩꯕꯗꯨꯕꯨꯔꯕ ꯃꯁꯖꯤꯗ ꯑꯕꯥꯗꯤ ꯍꯥꯏꯁꯤ? ꯁꯤꯅꯤ ꯃꯣꯏ ꯇꯧꯔꯤ꯫ ꯗꯥꯋꯠ ꯇꯥꯂꯤꯝ ꯏꯁꯇꯤꯛꯕꯥꯜ ꯍꯥꯞꯆꯤꯜꯂꯤꯕ ꯃꯈꯣꯏꯅ꯫ ꯃꯨꯟꯇꯈꯕ ꯍꯗꯤꯁ, ꯖꯣ ꯀꯦ ꯄ꯭ꯔꯤꯊꯤꯕꯤꯒꯤ ꯎꯂꯃꯥ ꯄꯨꯝꯅꯃꯛꯅ ꯑꯋꯥꯝꯒꯤ ꯃꯃꯥꯡꯗ ꯄꯥꯅꯣꯅ ꯍꯥꯏꯔꯒ ꯃꯣꯏꯅ ꯍꯥꯞꯆꯤꯜꯂꯤꯕ꯫ ꯁꯤ ꯄꯨꯝꯅꯃꯛꯁꯤ ꯃꯥꯅ ꯁꯦꯂꯦꯕꯁꯁꯤꯗ ꯍꯥꯞꯆꯤꯜꯂꯛꯄꯅꯦꯕ꯫ ꯍꯥꯞꯆꯤꯜꯂꯛꯄꯅꯦꯕ꯫ ꯁꯤꯒꯨꯝꯕ ꯑꯆꯧ ꯑꯆꯧꯕ ꯎꯂꯃꯥ ꯃꯌꯥꯝ ꯑꯃꯒꯤ ꯋꯥ ꯂꯧꯗꯗꯅ ꯃꯥꯅ ꯇꯧꯔꯛꯄꯁꯤꯗꯩꯁꯤꯗ ꯄꯨꯝꯁꯨꯞ ꯍꯦꯛ ꯁꯨꯞꯆꯤꯜꯂꯀꯥꯟꯗ, ꯋꯥꯔꯤ ꯃꯌꯥꯝꯁꯤ ꯄꯨꯝꯁꯨꯞ ꯁꯨꯞꯆꯤꯜꯂꯀꯥꯟꯗ, ꯁꯣꯛ 2015ꯗ ꯄꯥꯀꯤꯁꯇꯥꯟꯒꯤ ꯃꯔꯀꯖ ꯔꯥꯏꯋꯤꯟꯗ ꯄ꯭ꯔꯤꯊꯤꯕꯤꯒꯤ ꯑꯆꯧꯕ ꯄꯨꯝꯅꯃꯛ ꯄꯨꯜꯂꯀꯥꯟꯗ ꯂꯩꯈꯤꯗ꯭ꯔꯕ ꯑꯥꯂꯃꯦ ꯁꯨꯔꯥꯒꯤ ꯃꯦꯝꯕꯔ ꯃꯈꯩꯁꯤꯒꯤ ꯃꯍꯨꯠ ꯍꯥꯞꯄꯁꯤꯀꯣ ꯍꯥꯏꯅ ꯌꯥꯅꯔꯒ, ꯃꯈꯣꯏ ꯑꯅꯤ ꯍꯤꯡꯉꯤꯕ ꯁꯥꯗ ꯁꯥꯍꯕꯅ ꯍꯥꯖꯤ ꯑꯕꯗꯨꯜ ꯋꯥꯍꯥꯕ ꯁꯥꯍꯕ ꯔꯍꯃꯇꯨꯜꯂꯥꯍꯤ ꯑꯂꯩꯍꯤꯅ ꯃꯈꯣꯏ ꯑꯅꯤ ꯍꯤꯡꯕꯗꯨꯒꯤ ꯃꯊꯛꯇ 13 ꯑꯃꯒ ꯍꯥꯞꯆꯤꯜꯂ, 12 ꯑꯃꯒ, 11 ꯑꯃꯒ ꯍꯥꯞꯆꯤꯜꯂꯒ ꯃꯈꯣꯏ 13ꯒꯤ ꯁꯨꯔꯥꯁꯤ ꯐꯖꯅ ꯁꯦꯝꯃꯝꯃꯦ꯫ ꯀꯌꯥꯗ? ꯁꯣꯛ 2015ꯗ ꯁꯦꯝꯃꯦ꯫ ꯍꯥꯖꯤ ꯑꯕꯗꯨꯜ ꯋꯥꯍꯥꯕꯅ ꯅꯁꯤꯍꯠ ꯇꯧꯔꯦ꯫ ꯅꯤꯖꯥꯃꯨꯗꯤꯟꯒꯤ ꯊꯕꯛꯅ ꯏꯟꯗꯤꯌꯥꯒꯤꯁꯤꯅ ꯕꯥꯔꯤ ꯕꯥꯔꯤ ꯐꯦꯁꯜ ꯑꯃꯤꯔ ꯑꯣꯏꯔꯒ ꯇꯧꯒꯗꯕꯅꯤ, ꯑꯃꯤꯔ ꯑꯃ ꯈꯟꯕ ꯌꯥꯔꯣꯏꯀꯣ꯫ ꯕꯪꯒ꯭ꯂꯥꯗꯦꯁꯀꯤꯅ ꯅꯈꯣꯏ ꯑꯍꯨꯝꯅ ꯕꯥꯔꯤ ꯕꯥꯔꯤ ꯐꯦꯁꯜ ꯑꯃꯤꯔ ꯑꯣꯏꯒꯗꯕꯅꯤ, ꯑꯃꯤꯔ ꯈꯟꯕ ꯌꯥꯔꯣꯏꯀꯣ꯫ ꯄꯥꯀꯤꯁꯇꯥꯟꯒꯤꯅ ꯅꯈꯣꯏ ꯃꯔꯤ ꯃꯉꯥꯁꯤꯅ ꯕꯥꯔꯤ ꯕꯥꯔꯤ ꯑꯃꯤꯔ ꯑꯣꯏꯔꯒ ꯐꯦꯁꯜ ꯇꯧꯒꯗꯕꯅꯤ, ꯑꯃꯤꯔ ꯈꯟꯕ ꯌꯥꯔꯣꯏꯀꯣ꯫ ꯑꯃꯤꯔꯒꯤ ꯁꯤꯁꯇꯦꯝ ꯂꯣꯏꯈ꯭ꯔꯦ ꯍꯥꯏꯅ ꯐꯥꯏꯁꯂꯥ ꯇꯥꯏꯌꯦ꯫ ꯁꯣꯛ 2015ꯗ ꯄꯥꯀꯤꯁꯇꯥꯟꯒꯤ ꯔꯥꯏꯋꯤꯟꯗ꯫ ꯂꯣꯏꯅꯃꯛꯅ ꯁꯣꯏ ꯇꯧꯔꯦ, ꯂꯣꯏꯅꯃꯛꯅ ꯁꯣꯏ ꯇꯧꯔꯦ, ꯃꯥꯅ ꯁꯣꯏ ꯇꯧꯕ ꯌꯥꯗꯦ꯫ ꯍꯥꯏꯔꯤꯕ ꯐꯥꯏꯁꯂꯥꯁꯤ ꯂꯣꯏꯅꯃꯛꯀꯤ ꯁꯣꯏ ꯂꯧꯋꯦꯕ꯫ ꯑꯆꯧꯕ ꯑꯣꯂꯃꯥ 30-40ꯒꯤ ꯁꯣꯏ ꯂꯧꯋꯦꯕ ꯄ꯭ꯔꯤꯊꯤꯕꯤꯒꯤ ꯂꯦꯚꯦꯜꯗ꯫ ꯃꯧꯂꯥꯅꯥ ꯁꯥꯗ ꯁꯥꯍꯕꯅ ꯁꯣꯏ ꯇꯧꯕ ꯌꯥꯗ꯭ꯔꯦ꯫ ꯃꯔꯝꯗꯤ ꯃꯥꯒꯤꯗꯤ ꯑꯃ ꯂꯩꯔꯤꯅꯤꯗꯅ ꯂꯨꯝꯅ ꯑꯃ ꯂꯩꯖꯕꯅꯦꯕ꯫ ꯑꯗꯨꯒꯤ ꯈꯦꯂꯥꯞꯇ ꯂꯥꯛꯄꯗꯨꯗ ꯃꯥꯅ ꯁꯣꯏ ꯇꯧꯗ꯭ꯔꯦ꯫ ꯅꯨꯃꯤꯠ ꯅꯤꯅꯤ ꯍꯨꯝꯅꯤ, ꯅꯨꯃꯤꯠ 12ꯅꯤ ꯆꯪꯉꯦꯕ ꯁꯤꯒꯤ ꯃꯁꯣꯔꯥꯁꯤꯗ, ꯄꯥꯀꯤꯁꯇꯥꯟꯒꯤ ꯑꯥꯂꯃꯤ ꯏꯖꯇꯤꯃꯥꯒꯤ ꯃꯇꯨꯡꯗ꯫ ꯑꯗꯒꯤꯗꯤ ꯍꯥꯖꯤ ꯑꯕꯗꯨꯜ ꯋꯥꯍꯥꯕ ꯁꯥꯍꯕꯇ ꯂꯣꯏꯅꯃꯛꯅ ꯁꯤꯟꯅꯔꯦ, "ꯅꯪꯅ ꯌꯥꯎ ꯑꯃꯁꯨꯡ ꯌꯥꯒꯅꯨ, ꯏꯁꯃꯦ ꯀꯣꯏ ꯕꯥꯠ ꯅꯍꯤ" ꯍꯥꯏꯅ ꯍꯥꯏꯔꯒ ꯍꯥꯏꯔꯤꯕ ꯃꯌꯥꯝꯒꯤ ꯃꯁꯣꯔꯥꯒꯤ ꯀꯄꯤꯁꯦ ꯂꯣꯏꯅꯃꯛ ꯄ꯭ꯔꯤꯟꯠ ꯑꯥꯎꯠ ꯇꯧꯔꯒ ꯄ꯭ꯔꯤꯊꯤꯕꯤꯒꯤ ꯗꯥꯎꯠꯀꯤ ꯇꯕ꯭ꯂꯤꯛ, ꯗꯥꯎꯠ ꯑꯃꯗꯤ ꯇꯕ꯭ꯂꯤꯛꯀꯤ ꯊꯕꯛ ꯂꯩꯈ꯭ꯔꯤꯕ ꯂꯩꯕꯥꯛ ꯄꯨꯝꯅꯃꯛꯁꯤꯗ ꯍꯥꯖꯤ ꯑꯕꯗꯨꯜ ꯋꯥꯍꯥꯕ ꯁꯥꯍꯕꯅ ꯏꯟꯇꯔꯅꯦꯠꯀꯤ ꯈꯨꯠꯊꯥꯡꯗ ꯃꯤ ꯂꯥꯛꯇꯨꯅ ꯃꯈꯨꯠꯀꯤ ꯕꯥꯏ ꯍꯦꯟꯗ ꯂꯣꯏꯅꯃꯛꯇ ꯊꯥꯗꯣꯛꯑꯒ आज के बाद, आज के बाद किसी भी मुल्क में, किसी भी सूबा में, किसी भी गांव में कोई अमीर नहीं रहेगा, मशवरे से काम चलेगा। अपने आप को मशवरे के मातहत रखो, ये हमारे नस्बुल ऐन है ꯍꯥꯏꯅ ꯁꯤ ꯍꯨꯀꯨꯝꯁꯤ ꯖꯥꯔꯤ ꯇꯧꯈꯤꯕꯅꯦꯕ꯫ ꯉꯁꯤꯒꯤ ꯃꯇꯨꯡꯗꯒꯤ ꯄ꯭ꯔꯤꯊꯤꯕꯤ ꯂꯩꯕꯥꯛ ꯑꯃꯐꯥꯎ ꯑꯃꯤꯔ ꯂꯩꯔꯔꯣꯏ, ꯁ꯭ꯇꯦꯠꯀꯤꯁꯨ ꯂꯩꯔꯔꯣꯏ, ꯒꯥꯎꯒꯤꯁꯨ ꯂꯩꯔꯝꯃꯣꯏ꯫ ꯃꯁꯣꯔꯥ ꯇꯧꯔ ꯇꯧꯔꯒ ꯊꯕꯛ ꯇꯧꯒꯗꯕꯅꯤ꯫ अपने आप को ꯅꯥꯔꯦꯡ ꯂꯦꯡꯕꯅꯦꯅ ꯈꯜꯂꯨ꯫ ꯃꯁꯣꯔꯥ ꯍꯥꯏꯁꯤ ꯅꯥꯔꯦꯡꯅꯦꯅ ꯈꯜꯂꯨ꯫ ꯐꯥꯎꯈ꯭ꯔꯕ ꯏꯔꯣꯏ ꯑꯃ, ꯁꯟ ꯑꯃ, ꯎꯠ ꯑꯃ, ꯅꯥꯔꯦꯡꯗꯨ ꯊꯛ ꯂꯦꯡꯈ꯭ꯔꯀꯥꯟꯗ ꯑꯩꯈꯣꯏꯅ ꯄꯨꯅꯤꯡ ꯄꯨꯅꯤꯡꯕ ꯃꯐꯝꯗ ꯄꯨꯕꯗꯨ, ꯑꯗꯨꯃꯥꯏꯅ ꯇꯧꯗꯅ ꯗꯥꯋꯠ ꯑꯃꯗꯤ ꯇꯕ꯭ꯂꯤꯒꯤ ꯊꯕꯛꯇ ꯃꯥꯒꯤ ꯃꯟꯃꯥꯅꯤ, ꯃꯟ ꯃꯔꯖꯤ, ꯃꯥꯒꯤ ꯑꯄꯥꯝꯕ ꯍꯥꯞꯆꯤꯜꯂꯛꯇꯅꯕꯒꯤꯗꯃꯛꯇ ꯃꯁꯣꯔꯥꯗ ꯇꯥꯕ ꯇꯥꯕꯗ ꯆꯠꯀꯗꯕꯅꯤꯀꯣ ꯍꯥꯏꯅ ꯇꯥꯟꯅꯈꯤꯕꯅꯦꯕ꯫ मेरे मोहतरम बुजुर्गों और दोस्तों, ꯚꯥꯞ ꯇꯥꯔꯤꯕ꯭ꯔꯣ ꯋꯥꯔꯤꯁꯤꯕꯣ? ꯚꯥꯞ ꯇꯥꯅ ꯇꯥꯁꯤ꯫ ꯌꯥꯝꯅ ꯐꯠꯇ꯭ꯔꯕ ꯖꯃꯥꯅꯥꯅꯤ, ꯎꯝꯃꯠ ꯌꯥꯝꯅ ꯃꯥꯡꯉꯦ꯫ ꯉꯁꯤꯁꯤꯗ ꯐꯝꯃꯤꯕ ꯃꯤ ꯃꯈꯩꯁꯤꯅ ꯏꯃꯥꯔꯠꯂꯣꯝꯗꯅꯦ ꯂꯥꯟꯅ ꯂꯝꯖꯤꯡꯈ꯭ꯔꯕ ꯃꯈꯣꯏꯗ ꯑꯃꯨꯛ ꯑꯃꯨꯛ ꯇꯧꯔꯁꯨ ꯚꯥꯞ ꯇꯥꯍꯟꯅꯕꯗꯤ ꯑꯩꯈꯣꯏꯒꯤ ꯉꯁꯤꯒꯤ ꯄꯨꯜꯂꯤꯁꯤꯒꯤ ꯑꯖꯔꯁꯦ ꯍꯦꯛꯇ ꯐꯪꯒꯗꯧꯔꯤꯕ ꯅꯠꯇ꯭ꯔꯗꯣ? ꯏꯟꯁꯥ ꯑꯜꯂꯥꯍꯨꯜ ꯑꯖꯤꯖ, ꯃꯤ ꯑꯃꯃꯝ ꯚꯥꯞ ꯇꯥꯍꯟꯁꯦꯕ꯫ ꯑꯩꯈꯣꯏ ꯁꯤꯒꯤ ꯍꯦꯛꯇ ꯁꯤꯗ ꯐꯝꯃꯒ ꯍꯥꯏꯖꯤꯟꯕ, ꯑꯁꯨꯛ ꯁꯥꯡꯈ꯭ꯔꯕ ꯋꯥꯔꯤꯁꯤꯕꯨ ꯏꯃꯥ ꯏꯄꯥ ꯃꯣꯏꯕꯨꯒꯨꯝꯕꯅ ꯏꯁꯤꯟꯕ ꯉꯝꯕ꯭ꯔꯣ ꯍꯥꯏꯔꯅ? ꯅꯈꯣꯏꯅ ꯄꯥꯕ ꯉꯝꯕ ꯇꯥꯔꯒꯗꯤ ꯍꯖꯥꯔ ꯍꯖꯥꯔ ꯂꯥꯏꯔꯤꯛ ꯂꯩꯔꯦ ꯁꯤꯒꯤ ꯃꯇꯥꯡꯗ꯫ ꯍꯖꯔꯠ ꯃꯧꯂꯥꯅꯥ ꯁꯥꯍꯤꯗꯥꯟꯁꯦ ꯃꯗꯔꯁꯥ ꯃꯖꯥꯔꯂꯣꯝꯒꯤ ꯍꯧꯖꯤꯛ ꯍꯧꯖꯤꯛꯇ ꯅꯥꯖꯤꯃꯨꯜ ꯑꯥꯂꯥ ꯑꯣꯏꯔꯤꯕ ꯃꯁꯥ ꯍꯤꯡꯉꯤ, ꯃꯥꯅ ꯏꯕ ꯂꯥꯏꯔꯤꯛꯇꯨꯗꯒꯤ ꯑꯌꯥꯝꯕ ꯂꯧꯔꯒꯅꯤꯅꯦ ꯑꯩꯅ ꯉꯥꯡꯖꯔꯤꯕꯁꯦ꯫ ꯂꯥꯏꯔꯤꯛ ꯌꯥꯝ ꯂꯩ ꯀꯩꯅꯣ꯫ ꯑꯗꯨꯅ मेरे मोहतरम बुजुर्ग और दोस्तों, ꯁ꯭ꯋꯥꯏꯁꯤꯗ ꯑꯃꯨꯛꯀ ꯑꯩꯈꯣꯏꯗ ꯊꯦꯡꯖꯤꯟꯕꯤꯔꯦ꯫ ꯁ꯭ꯋꯥꯏꯁꯤꯗ ꯁꯦꯔꯥꯇꯦ ꯃꯨꯁꯇꯀꯤꯝꯗ ꯆꯠꯂꯤꯕ, ꯗꯤꯟꯗ, ꯗꯤꯅꯦ ꯃꯨꯕꯤꯟꯗ ꯆꯠꯂꯤꯕ ꯑꯩꯈꯣꯏꯗ ꯊꯦꯡꯖꯤꯟꯕꯤꯔꯦ꯫ ꯑꯗꯨꯅ ꯑꯃꯤꯔ ꯂꯩꯕ ꯌꯥꯔꯣꯏꯅ ꯍꯥꯏꯕꯗꯨꯅ ꯃꯥꯅ ꯃꯁꯥꯅ ꯃꯁꯥꯕꯨ ꯅꯤꯖꯥꯃꯨꯗꯤꯟ ꯃꯔꯀꯖꯗ ꯑꯩ ꯑꯥꯂꯃꯤ ꯑꯃꯤꯔꯅꯤ ꯍꯥꯏꯅ ꯃꯁꯥꯅ ꯂꯥꯎꯊꯣꯛꯄ ꯋꯥꯅꯤꯗ꯫ ꯃꯤꯅ ꯃꯁꯣꯔꯥ ꯇꯧꯔꯒ ꯍꯥꯏꯕ ꯅꯠꯇꯕ, ꯃꯁꯥꯅ ꯂꯥꯎꯊꯣꯛꯏꯃꯤꯅꯦ, ꯑꯩ ꯑꯥꯂꯃꯤ ꯅꯕꯤꯅꯦꯅ꯫ ꯃꯌꯥꯝ ꯐꯅ ꯌꯥꯝꯅ ꯇꯥꯟꯅꯔꯝꯒꯅꯤꯗ, ꯑꯣꯂꯃꯥ, ꯑꯩꯁꯨ ꯇꯥꯏ꯫ ꯚꯤꯗꯤꯑꯣꯗ, ꯑꯣꯗꯤꯑꯣ ꯅꯠꯇꯦ, ꯚꯤꯗꯤꯑꯣꯗ꯫ ꯑꯩ ꯑꯃꯤꯔꯅꯦꯗ, ꯃꯧꯂꯥꯅꯥ ꯑꯃꯅ, "तुम अमीर नहीं हो, कहाँ से अमीर हो?" ꯗ꯫ "मैं अमीर हूँ, नहीं मानते तो जहन्नम में जाओ" ꯍꯥꯏꯔꯤ ꯃꯥ ꯍꯥꯏꯔꯤꯕ꯫ ꯑꯩꯕꯨ ꯑꯃꯤꯔ ꯌꯥꯗ꯭ꯔꯗꯤ ꯖꯍꯟꯅꯝꯗ ꯆꯠꯆꯔꯣ ꯅꯪ, ꯑꯩꯅꯦ ꯃꯥ ꯍꯥꯏꯔꯤꯕ꯫ ꯏꯟꯅꯥ ꯂꯤꯜꯂꯥꯍꯤ ꯋ ꯏꯟꯅꯥ ꯏꯂꯩꯍꯤ ꯔꯥꯖꯤꯎꯟ꯫ ꯑꯗꯨꯅ ꯗꯣꯁꯇꯣ, ꯃꯈꯣꯏꯅ ꯑꯩꯈꯣꯏꯗ ꯍꯥꯏꯔꯤ, ꯃꯤꯒꯤ ꯒꯤꯕꯠ ꯇꯧꯕ, ꯕꯨꯔꯥꯏ ꯇꯧꯔꯒ ꯄꯦꯟꯖꯕ ꯀꯥꯡꯕꯨꯅꯤ ꯃꯈꯣꯏ ꯑꯁꯦ ꯑꯩꯈꯣꯏꯕꯨ ꯍꯥꯏꯌꯦꯕ꯫ ꯍꯖꯔꯠ ꯏꯃꯥꯝ ꯑꯥꯖꯝ ꯑꯕꯨ ꯍꯅꯤꯐꯥ ꯔꯍꯃꯇꯨꯜꯂꯥꯍ ꯑꯂꯩꯍꯤꯅ ꯍꯥꯏꯕꯤꯔꯝꯃꯤ ꯃꯥꯒꯤ ꯂꯥꯏꯔꯤꯛ ꯑꯃꯗ, ꯀꯅꯥꯒꯨꯝꯕ ꯕꯟꯗꯥ ꯑꯃꯒꯤ ꯐꯠꯇꯕ ꯎꯔꯕꯗꯤ ꯂꯣꯠꯁꯜꯂꯨ, ꯃꯥꯒꯤ ꯑꯐꯕ 100, ꯐꯠꯇꯕ 99ꯗꯨꯒꯤ ꯃꯅꯨꯡꯗ ꯑꯐꯕ ꯑꯃꯈꯛ ꯎꯕꯗꯨꯇ ꯂꯤꯌꯨ ꯍꯥꯏ꯫ ꯇꯧꯕꯇꯗꯤꯕꯨ ꯗꯤꯟꯒꯤ ꯃꯥꯃꯂꯥꯗ ꯑꯣꯏꯔꯗꯤ ꯈꯨꯗꯛꯇ ꯂꯤꯊꯣꯛꯎ, ꯃꯃꯤꯡ ꯄꯥꯜꯂꯒ ꯂꯤꯊꯣꯛꯎ ꯍꯥꯏꯔꯤꯕꯅꯦ, ꯗꯤꯟ ꯀꯟꯅꯅꯕꯒꯤꯗꯃꯛꯇ, ꯗꯤꯟ ꯀꯟꯅꯅꯕꯒꯤꯗꯃꯛꯇ꯫ ꯑꯇꯣꯞꯄ ꯗꯨꯅꯤꯌꯥꯒꯤ ꯃꯥꯃꯂꯥꯒꯤꯗꯃꯛꯇꯗꯤ ꯕꯨꯔꯥꯏ ꯂꯤꯒꯅꯨ ꯇꯧꯍꯩꯗꯦ꯫ ꯗꯤꯟꯒꯤ ꯃꯥꯃꯂꯥꯗꯗꯤ ꯎꯝꯃꯠꯇꯨ ꯂꯥꯟꯅ ꯆꯠꯈꯤꯗꯅꯅꯕ ꯃꯥꯅ ꯍꯥꯏꯔꯤꯕ ꯑꯔꯥꯟꯕꯗꯨ ꯈꯨꯗꯛꯇ ꯂꯤꯊꯣꯛꯎ ꯍꯥꯏꯕꯅꯦ꯫ ꯑꯗꯨꯗ ꯑꯃꯜ ꯇꯧꯖꯔꯤꯕꯅꯦ ꯑꯩꯈꯣꯏꯁꯦ, ꯀꯝ ꯁꯦ ꯀꯝ ꯑꯜꯂꯥꯍꯅ ꯅꯨꯡꯁꯤꯕꯤꯔꯒ ꯖꯟꯅꯠ ꯐꯪꯅꯅꯕ ꯍꯥꯏꯅ꯫ ꯑꯗꯨꯅ ꯗꯣꯁꯇꯣ, ꯍꯧꯖꯤꯛ ꯃꯅꯤꯄꯨꯔꯗ ꯃꯈꯣꯏꯅ ꯈꯨꯠꯂꯤꯡꯉꯤ, ꯃꯈꯣꯏꯅ ꯈꯨꯠꯂꯤꯡꯉꯤ꯫ ꯑꯩꯈꯣꯏ ꯀꯨꯏꯗ꯭ꯔꯤ꯫ ꯑꯩꯈꯣꯏ ꯁꯣꯛ 2019ꯒꯤ ꯃꯥꯔꯆꯇ ꯃꯌꯥꯏ ꯏꯝꯐꯥꯜꯗ ꯇꯧꯈꯤꯕ ꯕꯔꯤ ꯏꯖꯇꯤꯃꯥꯗꯣ ꯑꯗꯨꯗꯒꯤ ꯑꯍꯥꯟꯕ ꯁꯥꯐꯣꯡꯂꯛꯄꯅꯤ, ꯅꯠꯇ꯭ꯔꯗꯣ? ꯃꯁꯤꯗ ꯑꯜꯍꯝꯗꯨꯂꯤꯜꯂꯥꯍ ꯁꯨꯝꯃ ꯑꯜꯍꯝꯗꯨꯂꯤꯜꯂꯥꯍ, ꯃꯅꯤꯄꯨꯔꯒꯤ ꯃꯨꯁꯜꯃꯥꯟ ꯇꯪꯈꯥꯏ ꯑꯃꯗꯤ ꯁꯣꯝꯗ ꯂꯥꯛꯑꯕꯅꯤ꯫ ꯑꯗꯨꯒ ꯑꯣꯂꯃꯥꯗꯤ 100ꯗ 97%ꯒꯨꯝꯕ ꯑꯣꯂꯃꯥꯗꯤ ꯁꯤ ꯂꯥꯏꯟꯁꯤꯗ ꯂꯩꯔꯦꯕ꯫ ꯑꯇꯩ ꯑꯣꯂꯃꯥꯁꯤꯡꯗꯨꯁꯨ ꯈꯪꯉꯤ, ꯈꯪꯉꯦꯕ꯫ ꯍꯛ ꯀꯗꯣꯝꯗꯅꯣꯁꯦ ꯑꯣꯂꯃꯥꯗꯤ ꯈꯪꯉꯦꯕ, ꯇꯥꯔꯤꯃꯤꯅ꯫ ꯑꯗꯨꯗ ꯇꯤꯟꯅꯔꯨꯕꯒꯤ ꯃꯔꯣꯜ ꯑꯃ, ꯃꯗꯔꯁꯥ ꯆꯥꯟꯗꯥ ꯊꯤꯡꯈꯤꯗ꯭ꯔꯕꯒꯤ ꯃꯔꯣꯜ ꯑꯃ, ꯏꯙꯔ ꯎꯙꯔꯒꯤꯗꯨꯗ ꯑꯗꯨꯝ ꯇꯧꯔꯒ ꯂꯩꯕꯩ ꯋꯥꯅꯤ, ꯍꯛꯇꯤ ꯃꯈꯣꯏ ꯈꯪꯉꯦꯕ, ꯃꯦꯔꯦ ꯗꯣꯁꯇꯣ꯫ ꯑꯗꯨꯅ ꯃꯁꯤꯒꯤ ꯋꯖꯥꯍꯇꯤ ꯀꯂꯥꯝꯁꯦ, ꯃꯁꯤꯒꯤ ꯁꯦꯡꯗꯣꯛ ꯋꯥꯔꯣꯜꯁꯦ, ꯃꯁꯤꯁꯤ ꯍꯥꯏꯔꯝꯗꯕꯅꯤ, ꯃꯃꯥꯡꯗ ꯍꯥꯏꯔꯝꯗꯕꯅꯤ꯫ ꯍꯥꯏꯔꯣꯏꯁꯦꯅꯁꯨ ꯈꯟꯅꯩ꯫ ꯑꯆꯧꯕ ꯑꯩꯈꯣꯏꯒꯤ ꯑꯆꯧꯕ ꯄ꯭ꯔꯤꯊꯤꯕꯤꯒꯤ ꯑꯣꯏꯅ ꯍꯖꯔꯠ ꯃꯧꯂꯥꯅꯥ ꯏꯕ꯭ꯔꯥꯍꯤꯝ ꯗꯦꯎꯂꯥ ꯗꯥꯃꯠ ꯕꯔꯀꯥꯇꯨꯍꯨꯝꯅ ꯊꯤꯡꯉꯤ, ꯍꯖꯔꯠ ꯃꯧꯂꯥꯅꯥ ꯑꯍꯃꯗ ꯂꯥ ꯁꯥꯍꯕ ꯗꯥꯃꯠ ꯕꯔꯀꯥꯇꯨꯍꯨꯝꯅ ꯊꯤꯡꯉꯤ꯫ ꯑꯗꯨꯕꯨ ꯃꯅꯤꯄꯨꯔꯗꯗꯤ ꯊꯤꯡꯗ꯭ꯔꯦ꯫ ꯃꯔꯝꯗꯤ ꯅꯈꯣꯏ ꯎꯔꯗꯨ ꯄꯥꯕꯁꯨ ꯉꯝꯗꯦꯗꯣ, ꯎꯔꯗꯨ ꯇꯥꯕꯁꯨ ꯉꯝꯗꯦꯗꯣ꯫ ꯀꯗꯥꯏꯗꯒꯤ ꯅꯈꯣꯏꯅ ꯑꯆꯨꯝꯕ ꯊꯤꯒꯅꯤ? ꯍꯥ? ꯑꯦꯠ the ꯃꯣꯁ, ꯈ꯭ꯋꯥꯏꯗꯒꯤ ꯅꯈꯣꯏꯅ ꯇꯧꯔꯕꯗ, ꯑꯇꯥꯎ ꯃꯣꯏꯕꯨꯁꯤ ꯅꯨꯡꯁꯤ ꯃꯥꯒ ꯑꯗꯨꯝ ꯆꯠꯅꯈ꯭ꯔꯒꯦ ꯑꯗꯨꯗꯤ ꯅꯈꯣꯏ ꯇꯧꯕ꯫ ꯑꯣꯔ ꯃꯨꯐꯇꯤ ꯁꯥꯍꯕꯁꯤ ꯅꯨꯡꯁꯤ ꯃꯥꯒ ꯆꯠꯅꯈ꯭ꯔꯒꯦ ꯑꯗꯨꯅꯦ, ꯃꯧꯂꯥꯅꯥ ꯑꯖꯥꯗ ꯅꯨꯡꯁꯤ ꯃꯥꯅ ꯇꯧꯔꯤ ꯇꯧꯔꯒꯦ ꯑꯗꯨꯇꯅꯦꯕ ꯇꯧꯅꯔꯤꯁꯤ꯫ ꯇꯍꯀꯤꯛ ꯇꯧꯔꯒ ꯁꯤꯅ ꯆꯨꯝꯃꯦꯅ ꯏꯠꯇꯕꯥ ꯇꯧꯕꯗꯤ ꯅꯈꯣꯏꯗ ꯂꯩ꯫ ꯂꯩꯇ꯭ꯔꯤꯑꯕ꯫ ꯑꯗꯨ ꯇꯍꯀꯤꯛꯇꯤ ꯇꯧꯔꯁꯤ, ꯁꯤ ꯇꯍꯀꯤꯛ ꯇꯧꯔꯦ꯫ ꯂꯣꯏꯁꯤꯜꯂꯒꯦ, ꯃꯇꯝ ꯍꯦꯜꯂꯦ꯫ ꯑꯩꯁꯨ ꯂꯣꯟꯕ ꯋꯥꯏ ꯈꯔꯤ ꯂꯥꯏ꯫ ꯂꯣꯏꯁꯤꯜꯂꯒꯦ ꯏꯟꯁꯥ ꯑꯜꯂꯥꯍ꯫ ꯑꯔꯣꯏꯕꯗ ꯑꯩꯅ ꯊꯝꯖꯅꯤꯡꯕꯁꯤ, ꯍꯛꯀꯤ ꯔꯥꯁꯇꯥ ꯑꯃꯈꯛ ꯅꯈꯣꯏꯅ ꯎꯕꯤꯔꯣ꯫ ꯍꯛꯀꯤ ꯔꯥꯁꯇꯥ ꯑꯃꯈꯛ ꯅꯈꯣꯏꯅ ꯎꯕꯤꯔꯣ꯫ ꯍꯥ, ꯁꯤꯗ ꯋꯥꯐꯝ ꯑꯃ ꯂꯩ꯫ ꯑꯩꯅ ꯉꯁꯥꯏ ꯍꯧꯗꯣꯛꯑꯝꯃꯒ ꯃꯆꯤꯟ ꯊꯣꯛꯑꯝꯃꯒ ꯃꯈꯥ ꯍꯥꯏꯔꯝꯗꯦ, ꯃꯥꯏꯁꯤꯁꯨ ꯀꯩꯅꯣꯝ ꯂꯩ ꯍꯥꯏꯈ꯭ꯔꯅꯤ꯫ ꯃꯆꯤꯟꯗꯤ ꯊꯣꯛꯑꯝꯃꯒ ꯃꯈꯥ ꯍꯥꯏꯔꯝꯗꯦ, ꯃꯥꯏꯁꯤ ꯀꯩꯅꯣꯝ ꯂꯩ ꯍꯥꯏꯈ꯭ꯔꯅꯦꯕ꯫ ꯃꯆꯤꯟ ꯀꯔꯤ ꯊꯣꯛꯑꯝꯃꯦ? ꯗꯥꯋꯠ ꯇꯕ꯭ꯂꯤꯒꯤ ꯁ꯭ꯇꯦꯖꯗ ꯇꯔꯒꯤꯕꯤ ꯕꯌꯥꯟ, ꯐꯖꯥꯏꯜꯒꯤ ꯕꯌꯥꯟ ꯅꯠꯇꯅ ꯑꯇꯩ ꯍꯥꯏꯕ ꯌꯥꯗꯕ꯫ ꯑꯗꯨ ꯃꯥꯗꯤ ꯉꯁꯥꯏꯒꯤ ꯇꯤꯟꯖꯤꯟꯐꯥꯎ ꯆꯠꯇꯕꯅꯤꯅ ꯈꯪꯍꯧꯗꯕ꯫ ꯑꯗꯨꯗ ꯐꯠꯋꯥꯁꯤꯗ ꯂꯪꯊꯔꯛꯄ, ꯐꯠꯋꯥ, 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 ꯐꯠꯋꯥ꯫ ꯑꯦꯟꯗ꯭ꯔꯣꯏꯗꯀꯤ ꯃꯣꯕꯥꯏꯜ ꯐꯣꯟ ꯑꯁꯤ ꯈꯥꯎꯗ ꯍꯥꯞꯄꯒ ꯅꯃꯥꯖ ꯁꯣꯟꯕ ꯅꯃꯥꯖ ꯑꯣꯏꯔꯣꯏ ꯍꯥꯏꯔꯤꯃꯤꯅꯦ ꯃꯥ ꯍꯥꯏꯁꯦ꯫ ꯀꯅꯥ ꯑꯣꯏꯗꯧꯔꯤ ꯅꯃꯥꯖꯁꯦ ꯃꯌꯥꯝꯁꯦ ꯍꯧꯖꯤꯛꯀꯤ ꯃꯇꯝꯗ? ꯑꯝꯇ ꯑꯣꯏꯔꯔꯣꯏꯅꯦꯀꯣ꯫ ꯑꯗꯨꯒꯤ ꯃꯣꯕꯥꯏꯜꯗꯨ ꯍꯥꯞꯄꯒ ꯅꯃꯥꯖ ꯁꯣꯟꯕꯕꯨ ꯖꯥꯏꯖꯅꯤ, ꯍꯂꯥꯜꯅꯦꯅ ꯍꯥꯏꯔꯤꯕ ꯑꯣꯂꯃꯥꯗꯣ, ꯑꯣꯂꯃꯥ ꯏꯁꯨꯅꯤ ꯀꯩ ꯍꯥꯏꯖꯤꯜꯂꯛꯄꯒꯨꯝꯕ ꯇꯧꯔꯤꯁꯦ꯫ ꯖꯥꯠ ꯖꯥꯠꯀꯤ ꯋꯥ ꯂꯩꯌꯦꯕꯀꯣ꯫ ꯋꯥ ꯌꯥꯝ ꯌꯥꯝꯃꯦ꯫ ꯑꯗꯨꯗ ꯗꯥꯔꯨꯜ ꯎꯂꯨꯝ ꯗꯦꯋꯕꯟꯗ ꯃꯇꯦꯛ ꯑꯝꯇ ꯁꯝꯖꯤꯜꯂꯝꯒꯦ꯫ ꯉꯁꯥꯏ ꯗꯥꯔꯨꯜ ꯎꯂꯨꯝ ꯗꯦꯋꯕꯟꯗ ꯁꯝꯖꯤꯜꯂꯝꯗ꯭ꯔꯗꯤ ꯋꯥꯔꯤꯗꯣ ꯑꯗꯨꯔꯥ ꯇꯥꯈ꯭ꯔꯅꯤ꯫ ꯗꯥꯔꯨꯜ ꯎꯂꯨꯝ ꯗꯦꯋꯕꯟ ꯇꯕ꯭ꯂꯤꯒ ꯖꯃꯥꯠ ꯁꯦ ꯀꯣꯏ ꯃꯇꯂꯕ ꯅꯍꯤꯡ꯫ ꯃꯣꯏ ꯇꯕ꯭ꯂꯤꯒ ꯆꯠꯄ ꯀꯥꯡꯕꯨ ꯅꯠꯇꯦ꯫ ꯗꯦꯋꯕꯟꯗꯤ ꯑꯣꯂꯃꯥꯗꯤ ꯗꯤꯟꯒꯤ ꯊꯕꯛ ꯇꯧꯕꯅꯤ ꯍꯥꯏꯕ ꯃꯈꯩꯗꯨ ꯐ꯭ꯔꯤꯗ ꯊꯥꯗꯣꯛꯏ꯫ ꯑꯩ ꯉꯁꯥꯏ ꯍꯥꯏꯈ꯭ꯔꯦꯀꯣ, ꯂꯥꯜꯂꯛꯄ ꯖꯒꯥꯗ ꯇꯥꯛ ꯍꯦꯛꯇ ꯀꯣꯠꯄꯇꯅꯤ ꯃꯈꯣꯏꯗꯤ꯫ ꯅꯪꯅ ꯑꯗꯨ ꯂꯥꯜꯂꯦꯅ꯫ ꯑꯗꯨꯒ ꯃꯍꯥꯛꯅ ꯖꯒꯥ ꯖꯒꯥꯗ ꯕꯌꯥꯟ ꯇꯧꯕꯁꯤꯗꯩꯁꯤꯗ ꯀꯨꯔꯥꯟꯒꯤ ꯇꯐꯁꯤꯔꯗ ꯑꯣꯟꯅꯔꯛꯄ, ꯍꯗꯤꯁꯇ ꯑꯣꯟꯅꯔꯛꯄ, ꯎꯟꯊꯣꯛ ꯎꯟꯊꯣꯛꯄ ꯖꯃꯦꯂꯥꯒꯤ ꯋꯥ ꯉꯥꯡꯉꯛꯄꯁꯤꯗ ꯗꯦꯋꯕꯟꯗꯤ ꯑꯣꯂꯃꯥ ꯈꯥꯡꯕ ꯉꯝꯃꯛꯇ꯭ꯔꯦ꯫ ꯑꯥꯏ ꯗꯣꯁꯇꯣ, ꯁꯤꯗꯤ ꯃꯥꯡꯕ ꯇꯥꯔꯦ꯫ ꯗꯤꯟꯒꯤ ꯅꯃꯥꯗ ꯁꯣꯏꯔꯦ ꯍꯥꯏꯗꯅ ꯗꯥꯔꯨꯜ ꯎꯂꯨꯝ ꯗꯦꯋꯕꯟꯒꯤ ꯃꯨꯐꯇꯤꯌꯥꯅꯦ ꯀꯤꯔꯥꯝꯁꯤꯡꯅ ꯃꯥꯒꯤ ꯕꯌꯥꯟ 170 80ꯁꯤ ꯇꯍꯀꯤꯛ ꯇꯧꯋꯦ꯫ ꯑꯣꯗꯤꯑꯣ ꯑꯣꯏꯅ ꯐꯥꯔꯦ, ꯂꯥꯏꯔꯤꯛ ꯑꯣꯏꯅ ꯏꯔꯦ, ꯑꯌꯥꯠ ꯑꯃꯗꯤ ꯃꯇꯨꯡꯗ ꯃꯥꯅ ꯉꯥꯡꯂꯤꯁꯤꯅ ꯇꯥꯛꯄꯗꯤ ꯃꯥꯗꯤ ꯑꯩꯈꯣꯏꯒ ꯃꯁꯂꯛ ꯃꯥꯟꯅꯗ꯭ꯔꯦ, ꯑꯍꯂꯦ ꯁꯨꯟꯅꯠ ꯋꯜ ꯖꯃꯥꯠꯇꯒꯤ ꯊꯣꯛꯈ꯭ꯔꯦ ꯃꯥꯗꯤ ꯍꯥꯏꯅ ꯐꯠꯇ꯭ꯋꯥ ꯄꯤꯔꯛꯄ ꯋꯥꯅꯦꯕ꯫ ꯗꯥꯔꯨꯜ ꯎꯂꯨꯝ ꯗꯦꯎꯕꯟꯗ꯫ ꯍꯥ? ꯗꯥꯔꯨꯜ ꯎꯂꯨꯝ ꯗꯦꯎꯕꯟꯅ ꯄꯤꯔꯛꯏꯕ ꯐꯠꯇ꯭ꯋꯥꯁꯦ ꯁꯦꯔꯥꯅ ꯆꯨꯝꯃꯤ, ꯏꯃꯥꯔꯠꯅ ꯆꯨꯝꯃꯤꯅ ꯄꯤꯔꯛꯇꯦ꯫ ꯃꯈꯣꯏꯅ ꯍꯪꯉꯤꯕ ꯑꯩꯈꯣꯏꯗ, ꯀꯔꯥꯏ ꯀꯔꯥꯏ? ꯗꯥꯔꯨꯜ ꯎꯂꯨꯝꯅ ꯁꯦꯔꯥꯅ ꯆꯨꯝꯃꯤ, ꯁꯦꯔꯥꯗ ꯆꯠꯂꯣꯅ ꯍꯥꯏꯕ ꯑꯝꯇ ꯌꯥꯎꯕ꯭ꯔꯥ ꯌꯦꯡꯁꯦ ꯍꯥꯏꯌꯦꯕ꯫ ꯅꯣꯏꯅ ꯑꯗꯨꯃꯥꯏꯅ ꯄꯤꯔꯣꯏ ꯃꯥꯗꯤ꯫ ꯃꯥꯗꯤ ꯄꯤꯔꯣꯏ ꯑꯗꯨꯃꯥꯏꯅꯗꯤ꯫ ꯃꯣꯔꯃꯦ ꯇꯥꯎꯅ ꯉꯥꯡꯉꯤꯕ ꯋꯥꯁꯤꯗ ꯁꯔꯥꯁꯔ ꯖꯨꯍꯨꯠ ꯑꯣꯏꯔꯦ, ꯃꯥꯅ ꯀꯨꯔꯥꯟꯒꯤ ꯇꯐꯁꯤꯔ ꯂꯥꯟꯅ ꯇꯧꯔꯦ ꯍꯥꯏꯅ ꯍꯥꯏꯕꯗꯨꯗ ꯍꯥꯏꯔꯛꯀꯅꯦꯕ꯫ ꯑꯗꯨꯅ ꯃꯍꯥꯛꯅ ꯀꯨꯔꯥꯟ ꯑꯃꯗꯤ ꯍꯗꯤꯁꯀꯤ ꯇꯁꯔꯤ ꯇꯧꯔꯤꯕꯁꯤꯗ ꯑꯩꯈꯣꯏꯒꯤ ꯑꯍꯂꯦ ꯁꯨꯟꯅꯠ ꯋꯜ ꯖꯃꯥꯠ ꯍꯛꯇ ꯂꯩꯔꯤꯕ ꯑꯩꯈꯣꯏꯅ ꯊꯥꯡꯉꯤꯕ ꯈꯣꯡꯊꯥꯡꯒꯤ ꯑꯣꯟꯅ ꯇꯩꯅꯕꯗ ꯃꯍꯥꯛ ꯑꯩꯈꯣꯏꯒꯤ ꯑꯍꯂꯦ ꯁꯨꯟꯅꯠ ꯋꯜ ꯖꯃꯥꯠꯀꯤ ꯃꯧꯀꯤꯐꯀꯤ ꯑꯣꯟꯅꯕ ꯐꯤꯔꯦꯞꯇ ꯃꯥ ꯂꯩꯔꯦꯅ ꯐꯠꯇ꯭ꯋꯥ ꯄꯤꯈ꯭ꯔꯕꯅꯦꯕ꯫ ꯑꯗꯨꯒꯤ ꯃꯇꯨꯡꯁꯤ ꯑꯩꯈꯣꯏ ꯏꯟꯒꯗ꯭ꯔꯣ? ꯑꯩꯈꯣꯏ ꯏꯟꯒꯗ꯭ꯔꯥ ꯍꯥꯏꯕ? ꯏꯜꯂꯣꯏꯀꯣ? ꯏꯜꯂꯣꯏ꯫ ꯑꯣꯟꯅꯅ ꯆꯠꯈ꯭ꯔꯕꯒꯤ ꯃꯇꯨꯡꯁꯤ ꯏꯟꯕ ꯍꯧꯅꯗꯦ꯫ ꯑꯗꯨꯅ ꯄꯨꯡꯂꯣꯏ ꯂꯣꯏꯁꯤꯜꯂꯛꯄꯗ, ꯂꯣꯏꯔꯒꯦ ꯂꯣꯏꯔꯒꯦ ꯍꯥꯏꯔ ꯂꯣꯏꯔꯕꯁꯤꯁꯨ ꯄꯨꯡꯂꯣꯏ ꯃꯥꯒꯤ ꯑꯔꯣꯏꯕꯁꯤ ꯀꯌꯥ ꯍꯥꯏꯒꯗꯕ ꯃꯣꯏꯅ ꯍꯪꯅꯩꯌꯦ꯫ ꯑꯗꯨꯅ ꯑꯇꯩꯁꯦ ꯑꯅꯤꯔꯛ ꯁꯨꯕꯅꯦ ꯑꯩꯅ ꯍꯥꯏꯔꯤꯁꯤ꯫ ꯍꯟꯗꯛꯇꯤ ꯂꯣꯏꯔꯗꯕꯅꯤ ꯏꯟꯁꯥ ꯑꯜꯂꯥꯍ꯫ ꯑꯩꯈꯣꯏꯒꯤ ꯁꯤꯗ ꯐꯝꯕꯤꯔꯤꯕ ꯃꯨꯐꯇꯤꯌꯥꯅꯦ ꯀꯦꯔꯥꯝꯁꯤꯒꯤ ꯁꯛ ꯑꯝꯇ ꯌꯦꯡꯕꯤꯌꯨ꯫ ꯑꯣꯂꯃꯥꯁꯦ ꯑꯝꯇ ꯌꯦꯡꯕꯤꯌꯨ꯫ ꯁꯤꯒꯤ ꯃꯅꯨꯡꯗ ꯑꯩꯈꯣꯏꯒꯤ ꯃꯨꯔꯕꯤ ꯍꯖꯔꯠ ꯃꯨꯐꯇꯤ ꯑꯥꯖꯝ ꯍꯖꯔꯠ ꯃꯧꯂꯥꯅꯥ ꯁꯤꯔꯥꯖ ꯑꯍꯃꯗ ꯀꯥꯁꯃꯤ ꯗꯥꯃꯠ ꯕꯔꯀꯥꯇꯨꯍꯨꯃꯨꯜ ꯑꯥꯂꯤꯌꯥ ꯂꯥꯛꯇꯨꯅ ꯍꯧꯖꯤꯛ ꯃꯁꯖꯤꯗꯇ ꯂꯩꯕꯤꯔꯤꯕꯅꯤ꯫ ꯃꯍꯥꯛꯀꯤ ꯂꯨꯆꯤꯡ ꯃꯈꯥꯗ ꯑꯩꯈꯣꯏ ꯄꯨꯝꯅꯃꯛꯁꯤ ꯑꯃꯜ ꯇꯧꯖꯔꯤꯕꯅꯤ꯫ ꯑꯩꯈꯣꯏꯁꯦ ꯅꯈꯣꯏ ꯄꯨꯝꯅꯃꯛꯄꯨ ꯒꯨꯝꯔꯥꯍꯒꯤ ꯂꯝꯕꯤꯗ ꯀꯕꯤꯗ ꯄꯨꯔꯣꯏ꯫ ꯏꯟꯁꯥ ꯑꯜꯂꯥꯍꯨꯜ ꯑꯖꯤꯖ, ꯖꯍꯥ ꯇꯛ ꯍꯣ ꯁꯀꯦ, ꯑꯩꯈꯣꯏ ꯇꯍꯛꯀꯤꯛ ꯇꯧꯔꯒ ꯅꯈꯣꯏꯗ ꯑꯆꯨꯝꯕ ꯍꯥꯏꯒꯅꯤ꯫ ꯑꯗꯨ ꯑꯩꯈꯣꯏ 100ꯗ 100 ꯉꯁꯤꯗꯒꯤ ꯑꯗꯨꯝ ꯏꯔꯥꯗꯥ ꯇꯧꯔꯣ꯫ ꯑꯅꯤ ꯊꯣꯛꯏꯁꯤꯒꯤ ꯃꯅꯨꯡꯗ ꯗꯥꯋꯠ ꯑꯃꯗꯤ ꯇꯕ꯭ꯂꯤꯒꯀꯤ ꯂꯝꯕꯤꯗ ꯑꯅꯤ ꯊꯣꯛꯏꯁꯤ ꯃꯍꯨꯠꯇ ꯁꯨꯔꯥ ꯇꯕ꯭ꯂꯤꯒꯤ ꯅꯤꯖꯥꯝꯅ ꯍꯛꯅꯤ꯫ ꯑꯜꯂꯥꯍꯅ ꯑꯩꯈꯣꯏꯗ ꯕꯔꯀꯠ ꯔꯍꯃꯠ ꯂꯨꯆꯤꯡ ꯍꯩꯇꯕꯤꯁꯅꯨ꯫ ꯇꯧꯕꯤꯔꯣ꯫ ꯑꯗꯣ ꯍꯧꯖꯤꯛ